ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯕꯤꯗ꯭ꯌꯥꯂꯛꯁꯃꯤ ꯑꯣꯏꯅꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯏꯆꯟꯊꯣꯏ ꯃꯇꯥꯆꯅꯨꯒꯤ ꯃꯅꯥꯛꯇ ꯂꯥꯛꯂꯤ꯫ ꯑꯗꯨꯒ ꯃꯥꯡꯒꯣꯜ ꯑꯗꯨꯗ ꯂꯦꯞꯇꯨꯅ ꯃꯇꯥꯆꯅꯨꯕꯨ ꯀꯧꯔꯛꯏ꯫ "ꯏꯇꯥ! ꯑꯣ ꯏꯇꯥ! ꯅꯪꯕꯨ ꯇꯥꯗ꯭ꯔꯣ ꯑꯩꯅ ꯀꯧꯔꯤꯁꯦ? ꯃꯁꯤꯒꯤ ꯅꯨꯄꯤꯁꯦ ꯍꯧꯒꯠꯇ꯭ꯔꯤꯔꯥ ꯀꯩꯅꯣ? ꯑꯩꯅ ꯀꯧꯕꯒꯁꯦ ꯇꯥꯗ꯭ꯔꯤꯁꯤꯕꯣ? ꯃꯤꯅ ꯉꯥꯒ ꯂꯣꯏꯅ ꯐꯥꯕ ꯂꯣꯏꯔꯝꯃꯅꯤꯕ꯫ ꯉꯔꯥꯡꯇ ꯑꯩꯅ ꯉꯟꯇꯥꯅ ꯆꯠꯁꯦ ꯍꯥꯏꯈꯤꯕꯗꯣ ꯃꯥ ꯀꯥꯎꯔꯝꯃꯅꯤꯕ꯫" ꯁꯤ ꯍꯥꯏꯗꯨꯅ ꯏꯆꯟꯊꯣꯏ ꯀꯟꯅ ꯁꯥꯎꯔꯤ꯫ ꯆꯅꯨꯒꯤ ꯃꯃꯥ ꯊꯣꯛꯂꯛꯇꯨꯅ, "ꯏꯆꯥꯊꯣꯏ, ꯅꯪ ꯂꯥꯛꯑꯕ꯭ꯔꯣ? ꯀꯔꯤ ꯍꯥꯏꯅꯈꯤꯒꯦ ꯅꯇꯥꯒ ꯅꯣꯏ ꯑꯅꯤꯕꯣ? ꯑꯃꯁꯤꯗꯤ ꯍꯧꯒꯠꯂꯣꯒ ꯌꯥꯗ꯭ꯔꯤꯅꯦ꯫" "ꯏꯇꯥꯒ ꯑꯩꯈꯣꯏ ꯑꯅꯤ ꯉꯁꯤꯗꯣ ꯉꯥ ꯐꯥꯕ ꯆꯠꯁꯤ ꯍꯥꯏꯅ ꯍꯥꯏꯅꯈꯤꯕꯅꯤ꯫ ꯅꯪ ꯆꯪꯂꯒ ꯍꯧꯗꯣꯛꯂꯨꯔꯣ, ꯅꯪꯅ ꯑꯣꯏꯔꯗꯤ ꯌꯥꯔꯛꯀꯅꯤ꯫" "ꯍꯣꯏ ꯏꯃꯥ, ꯑꯩ ꯍꯧꯗꯣꯛꯀꯦ꯫" ꯁꯤ ꯍꯥꯏꯗꯨꯅ ꯆꯅꯨꯅ ꯇꯨꯝꯂꯤꯕ ꯀꯥꯗꯨꯗ ꯏꯆꯟꯊꯣꯏꯗꯨ ꯆꯪꯂꯛꯇꯨꯅ ꯆꯅꯨꯕꯨ ꯃꯁꯥ ꯅꯣꯝꯗꯨꯅ ꯀꯧꯔꯛꯏ꯫ "ꯏꯇꯥ, ꯏꯇꯥ ꯇꯥꯗ꯭ꯔꯣ? ꯍꯧꯒꯠꯂꯨ, ꯊꯦꯡꯂꯦꯁꯤ꯫" ꯆꯅꯨꯅ, "ꯀꯅꯥꯅꯣ ꯀꯧꯔꯛꯏꯁꯦ? ꯃꯤꯅ ꯃꯪ ꯅꯨꯡꯉꯥꯏꯔꯀꯥꯟꯁꯤꯗ꯫" "ꯑꯩꯅꯦ, ꯍꯧꯒꯠꯂꯨ꯫ ꯃꯤꯅ ꯉꯥꯒ ꯂꯣꯏꯅ ꯐꯥꯕ ꯂꯣꯏꯔꯝꯃꯅꯤ꯫ ꯉꯔꯥꯡ ꯑꯩꯈꯣꯏ ꯑꯅꯤ ꯀꯩ ꯍꯥꯏꯅꯈꯤꯒꯦ?" ꯆꯅꯨ ꯃꯤꯅ ꯉꯥ ꯐꯥꯕ ꯂꯣꯏꯔꯝꯃꯅꯤ ꯍꯥꯏꯕꯗꯨ ꯇꯥꯕꯗ ꯃꯃꯤꯠꯀꯗꯨ ꯐꯠ ꯆꯤꯡꯂꯛꯏ꯫ "ꯀꯩ ꯍꯥꯏꯕ? ꯉꯥ ꯐꯥꯕ ꯂꯣꯏꯔꯝꯃꯅꯤ ꯍꯥꯏꯕ? ꯏꯇꯥ, ꯅꯪ ꯉꯁꯥꯏꯅ ꯂꯥꯛꯄ ꯌꯥꯗ꯭ꯔꯣ? ꯑꯁꯨꯛ ꯊꯦꯡꯅ ꯂꯥꯛꯏꯁꯦ ꯀꯩꯒꯤꯅꯣ?" "ꯃꯥꯅ ꯊꯦꯡꯅ ꯍꯧꯒꯠꯂꯒ꯫ ꯑꯩꯗꯤ ꯉꯁꯥꯏꯅ ꯂꯥꯛꯑꯕꯅꯤ, ꯅꯪꯅ ꯀꯧꯕ ꯇꯥꯖꯗ꯭ꯔꯒ꯫" "ꯍꯣꯏꯁꯦ, ꯉꯥꯛꯇꯪ ꯉꯥꯏꯔꯝꯃꯣ, ꯑꯩ ꯂꯣꯏꯁꯤꯟꯈꯤꯒꯦ, ꯑꯗꯨꯒ ꯆꯠꯂꯁꯤ꯫ ꯀꯨꯏꯔꯣꯏ, ꯉꯥꯛꯇꯪꯅꯦ꯫" "ꯍꯣꯏꯍꯦ, ꯆꯠꯂꯣ, ꯈꯔ ꯊꯨꯔꯣ, ꯁꯨꯝ ꯉꯥꯡꯂꯒ ꯂꯩꯔꯅꯨ꯫" "ꯍꯣꯏꯍꯦ꯫" ꯆꯅꯨꯒ ꯏꯆꯟꯊꯣꯏ ꯃꯈꯣꯏ ꯑꯅꯤꯁꯤ ꯂꯨꯅ ꯇꯤꯟꯅꯔꯝꯃꯤ꯫ ꯑꯗꯨꯕꯨ ꯆꯅꯨꯗꯤ ꯅꯨꯡꯉꯥꯏ ꯌꯥꯏꯐꯕ ꯏꯃꯨꯡꯒꯤ ꯃꯆꯥꯅꯤ꯫ ꯏꯆꯟꯊꯣꯏꯗꯤ ꯃꯃꯥ ꯂꯨꯈ꯭ꯔꯥꯕꯤꯅ ꯌꯥꯝꯅ ꯋꯥꯅ ꯌꯣꯛꯂꯝꯃꯤ꯫ ꯆꯅꯨꯅ, "ꯏꯇꯥ, ꯑꯩ ꯂꯣꯏꯔꯦ, ꯆꯠꯂꯁꯤ ꯂꯥꯛꯑꯣ, ꯊꯦꯡꯂꯦ꯫" "ꯑꯩꯗꯤ ꯅꯪ ꯉꯥꯏꯕꯗ ꯑꯃꯨꯛ ꯇꯨꯝꯒꯦꯕꯨ ꯇꯧꯔꯨꯔꯦ꯫" "ꯇꯨꯝꯃꯅꯨ, ꯂꯥꯛꯑꯣ, ꯉꯥ ꯐꯥꯕ ꯂꯣꯏꯔꯒ ꯌꯨꯝꯗ ꯄꯦꯟꯅ ꯇꯨꯝꯃꯨ꯫" "ꯍꯣꯏꯁꯦ, ꯆꯠꯁꯤ ꯂꯥꯛꯑꯣ꯫" ꯁꯤ ꯍꯥꯏꯗꯨꯅ ꯉꯥ ꯐꯥꯕ ꯂꯥꯛꯂꯝꯃꯤ꯫ ꯃꯈꯣꯏ ꯑꯅꯤꯁꯨ ꯌꯧꯔꯗꯨꯅ ꯉꯥ ꯐꯥꯕ ꯍꯧꯔꯛꯏ꯫ ꯁꯣꯝꯗ ꯃꯈꯣꯏꯒꯤ ꯃꯇꯥ ꯈꯔꯒ ꯂꯩꯀꯥꯏꯒꯤ ꯅꯨꯄꯥ ꯃꯆꯥ ꯈꯔꯒ ꯉꯥ ꯐꯥꯕꯗꯨ ꯆꯅꯨꯅ ꯎꯔꯝꯃꯤ꯫ ꯆꯅꯨꯅ, "ꯑꯦ, ꯃꯣꯏꯁꯨ ꯉꯥꯒ ꯐꯥꯔꯤꯕ ꯃꯥꯜꯂꯤ꯫ ꯏꯇꯥ, ꯑꯩꯅ ꯅꯨꯡꯁꯤꯖꯕ ꯇꯥ ꯊꯣꯏꯕꯁꯨ ꯌꯥꯎꯏꯅꯦ꯫ ꯏꯇꯥ, ꯑꯝꯇ ꯆꯪꯂꯨꯁꯤ ꯂꯥꯛꯑꯣ꯫" "ꯏꯇꯥ, ꯑꯩꯗꯤ ꯇꯜꯂꯤ꯫ ꯅꯪ ꯆꯪꯒꯦꯁꯨ ꯆꯪꯂꯨꯔꯣ꯫ ꯑꯩꯗꯤ ꯉꯥ ꯐꯥꯕ ꯍꯧꯔꯝꯃꯒꯦ꯫" "ꯃꯕꯨꯛꯁꯦ ꯐꯠꯇ꯭ꯔꯤꯁꯦ ꯌꯦꯡꯉꯨꯅꯦ꯫ ꯁꯤꯗ ꯉꯥꯛꯇꯪ ꯆꯪꯕꯁꯤꯗ꯫" "ꯏꯇꯥ, ꯅꯨꯄꯥ ꯃꯌꯥꯝ ꯌꯥꯎꯔꯤꯁꯤ ꯌꯦꯡꯉꯨ, ꯆꯪꯕ ꯇꯟꯗ꯭ꯔꯣ?" "ꯍꯣ, ꯑꯗꯨꯗꯤ ꯑꯩ ꯆꯪꯂꯨꯒꯦ, ꯅꯪ ꯑꯗꯨꯝ ꯂꯩꯔꯝꯃꯨ꯫" "ꯍꯣꯏ ꯏꯇꯥ꯫" ꯁꯤ ꯍꯥꯏꯗꯨꯅ ꯆꯅꯨꯁꯨ ꯆꯪꯈ꯭ꯔꯦ ꯊꯣꯏꯕ ꯍꯣꯏꯒꯤ ꯅꯥꯛꯇ꯫ ꯈꯣꯏꯃꯨꯅ, "ꯏꯇꯥꯎ ꯊꯣꯏꯕ, ꯆꯅꯨ ꯁꯤꯗ ꯂꯩ꯫ ꯅꯪꯅ ꯏꯆꯟ ꯊꯣꯏꯗ ꯍꯥꯏꯒꯅꯤ ꯍꯥꯏꯕꯗꯣ ꯍꯥꯏꯍꯧꯔꯣꯀꯣ ꯉꯁꯤꯗꯤ꯫" ꯊꯣꯏꯕꯅ, "ꯍꯣꯏ ꯏꯇꯥꯎ, ꯉꯁꯤꯗꯤ ꯍꯥꯏꯍꯧꯔꯒꯦ꯫" ꯆꯅꯨꯅ, "ꯗꯥ ꯊꯣꯏꯕ, ꯅꯣꯏ ꯉꯥ ꯀꯌꯥꯝ ꯐꯥꯔꯒꯦ ꯉꯁꯤꯒꯤ?" "ꯈꯔꯗꯤ ꯐꯥꯔꯦ꯫ ꯑꯗꯨ ꯆꯅꯨ, ꯑꯩ ꯀꯩꯅꯣꯝꯇ ꯍꯥꯏꯒꯦꯅ꯫" ꯆꯅꯨꯗꯤ ꯊꯣꯏꯕꯅ ꯍꯥꯏꯔꯛꯇꯣꯔꯤꯕ ꯋꯥꯗꯣ ꯃꯥꯕꯨ ꯅꯨꯡꯁꯤ ꯍꯥꯏꯔꯛꯑꯅꯤ ꯀꯥꯏꯅ ꯈꯟꯖꯔꯝꯃꯤ꯫ ꯆꯅꯨ ꯏꯀꯥꯏꯔꯗꯨꯅ, "ꯗꯥ ꯊꯣꯏꯕ, ꯀꯩ ꯍꯥꯏꯒꯦ ꯍꯥꯏꯕꯅꯣ? ꯍꯥꯏꯔꯣ, ꯑꯩ ꯌꯥꯝ ꯊꯦꯡꯉꯦ꯫" "ꯑꯩꯁꯦ ꯍꯥꯏꯔꯁꯤꯔꯅꯦ?" ꯈꯣꯏꯃꯨꯅ, "ꯏꯇꯥꯎ, ꯅꯪꯅ ꯅꯨꯄꯤꯒꯨꯝꯅ ꯑꯗꯨꯝ ꯇꯧꯔꯒ ꯂꯩꯔꯦ꯫ ꯆꯅꯨ, ꯑꯩ ꯍꯥꯏꯔꯒꯦꯁꯦ꯫ ꯅꯪꯒꯤ ꯅꯗꯥ ꯏꯆꯟ ꯊꯣꯏꯁꯦ ꯏꯇꯥꯎ ꯊꯣꯏꯕꯒꯤ ꯈꯔ ꯑꯝꯇ ꯍꯥꯏꯅꯕꯤꯌꯨ ꯁꯤꯅꯤ ꯃꯥꯅ ꯉꯁꯥꯏꯗꯒꯤ ꯍꯥꯏꯒꯦ ꯍꯥꯏꯔꯤꯗꯣ꯫" ꯆꯅꯨꯗꯤ ꯃꯥꯅ ꯅꯤꯡꯖꯔꯝꯕꯗꯣ ꯑꯣꯏꯔꯝꯗꯕꯗꯨꯗ ꯏꯀꯥꯏꯕ ꯐꯥꯎꯔꯛꯂꯝꯃꯤ꯫ ꯏꯆꯟ ꯊꯣꯏꯗꯁꯨ ꯁꯥꯎꯅꯤꯡꯕ ꯐꯥꯎꯔꯛꯏ꯫ ꯃꯇꯥ ꯑꯃꯅꯁꯨ ꯃꯇꯦꯡ ꯄꯥꯡꯂꯛꯏ꯫ "ꯏꯇꯥ, ꯑꯩꯈꯣꯏꯅ ꯍꯥꯏꯕꯁꯨ ꯍꯥꯏꯕꯅꯤ꯫ ꯑꯗꯣ ꯅꯪꯒ ꯌꯥꯝ ꯇꯣꯏꯅ ꯄꯨꯟꯕꯗꯨꯗ ꯅꯪꯅ ꯑꯣꯏꯅ ꯍꯥꯏꯕꯤꯔꯣ꯫ ꯇꯥ ꯊꯣꯏꯕꯁꯦ ꯏꯆꯟ ꯊꯣꯏꯕ ꯅꯨꯡꯁꯤꯔꯛꯄ ꯀꯨꯏꯔꯕꯅꯤ꯫ ꯍꯥꯏꯖꯕ ꯉꯝꯗꯕꯒꯤ ꯂꯩꯔꯤꯅꯤ꯫" "ꯍꯣꯏ, ꯑꯩ ꯍꯥꯏꯕꯤꯔꯒꯦ꯫" ꯊꯣꯏꯕꯅ ꯑꯃꯨꯛ ꯍꯥꯏꯔꯛꯂꯝꯃꯤ꯫ "ꯆꯅꯨ, ꯅꯪꯅ ꯌꯥꯅꯕ ꯈꯔ ꯍꯥꯏꯕꯤꯌꯨꯀꯣ꯫ ꯑꯩꯗꯤ ꯅꯪꯗ ꯊꯥꯖꯕ ꯊꯝꯂꯕꯅꯤꯀꯣ꯫ ꯄꯥꯎ ꯅꯨꯡꯉꯥꯏꯍꯜꯂꯣ, ꯆꯅꯨ꯫" "ꯍꯣꯏ ꯇꯥ ꯊꯣꯏꯕ, ꯑꯗꯨꯗꯤ ꯑꯩ ꯑꯃꯨꯛ ꯆꯠꯂꯒꯦ꯫" ꯁꯤ ꯍꯥꯏꯗꯨꯅ ꯆꯅꯨ ꯅꯨꯡꯉꯥꯏꯇꯅ ꯏꯆꯟ ꯊꯣꯏꯒꯤ ꯅꯥꯛꯇ ꯂꯥꯛꯏ꯫ "ꯏꯇꯥ, ꯀꯩꯅꯣ? ꯍꯔꯥꯎ ꯍꯔꯥꯎ ꯆꯠꯈ꯭ꯔꯒ ꯀꯩꯒꯤꯅꯣ ꯑꯗꯨꯛ ꯅꯨꯡꯉꯥꯏꯇꯕ ꯁꯛꯐꯝꯗ ꯂꯥꯛꯏꯁꯤꯅ? ꯀꯅꯥꯅ ꯀꯩ ꯍꯥꯏꯔꯒꯦ ꯏꯇꯥ?" "ꯏꯇꯥ, ꯑꯩꯁꯦ ꯏꯁꯥ ꯅꯨꯡꯉꯥꯏꯔꯛꯇ꯭ꯔꯦ꯫ ꯅꯪ ꯉꯥ ꯀꯌꯥꯃꯨꯛ ꯐꯥꯔꯒꯦ? ꯀꯥꯔꯁꯤꯔꯣ? ꯅꯠꯇ꯭ꯔꯒ ꯅꯪ ꯂꯩꯍꯧꯈꯤꯒꯦ ꯍꯥꯏꯕ꯭ꯔꯣ? ꯅꯁꯥ ꯅꯨꯡꯉꯥꯏꯔꯛꯇ꯭ꯔꯗꯤ ꯄꯨꯟꯅ ꯀꯥꯔꯁꯤ꯫ ꯑꯩꯗꯤ ꯉꯥꯕꯨ ꯈꯔ ꯐꯥꯔꯦ꯫ ꯅꯪꯒꯤꯗꯤ ꯑꯃꯠꯇꯁꯨ ꯐꯥꯗ꯭ꯔꯤ꯫ ꯑꯩꯉꯣꯟꯗꯒꯤ ꯑꯣꯏꯅ ꯉꯁꯤꯒꯤ ꯆꯥꯅꯕ ꯈꯔ ꯂꯧꯍꯧꯔꯣ꯫" "ꯍꯣꯏ ꯏꯇꯥ꯫" ꯆꯅꯨ ꯏꯆꯟ ꯊꯣꯏꯕꯨ ꯅꯨꯡꯁꯤꯔꯛꯇꯕ ꯍꯧꯔꯛꯂꯝꯃꯤ꯫ ꯏꯆꯟ ꯊꯣꯏꯗꯤ ꯈꯪꯖꯔꯝꯗꯦ ꯆꯅꯨꯅ ꯈꯜꯂꯤꯕ ꯋꯥꯈꯜꯗꯨ꯫ ꯃꯈꯣꯏ ꯑꯅꯤꯁꯨ ꯆꯅꯨ ꯍꯣꯏꯒꯤ ꯌꯨꯝ ꯌꯧꯔꯗꯨꯅ ꯉꯥ ꯈꯔ ꯄꯤꯔꯝꯗꯨꯅ ꯆꯠꯈ꯭ꯔꯦ꯫ "ꯑꯩꯅ ꯅꯤꯡꯖꯕꯁꯦ ꯂꯣꯏꯅ ꯀꯥꯏꯔꯦꯀꯣ꯫ ꯇꯥ ꯊꯣꯏꯕ, ꯑꯩꯅ ꯅꯪꯕꯨ ꯅꯨꯡꯁꯤꯖꯕꯁꯦ ꯅꯪ ꯀꯩꯁꯨ ꯈꯪꯕꯤꯗꯦꯀꯣ꯫ ꯌꯥꯔꯣꯏ, ꯇꯥ ꯊꯣꯏꯕꯕꯨ ꯏꯆꯟ ꯊꯣꯏꯒꯤ ꯑꯣꯏꯕ ꯌꯥꯔꯣꯏ꯫ ꯑꯩꯗꯒꯤ ꯑꯣꯏꯒꯅꯤ, ꯃꯥ ꯑꯩꯒꯤꯅꯤ꯫" ꯁꯤ ꯍꯥꯏꯗꯨꯅ ꯆꯅꯨꯗꯨ ꯀꯞꯂꯝꯃꯤ꯫ ꯆꯅꯨꯒꯤ ꯃꯃꯥꯅ, "ꯆꯅꯨ, ꯀꯩꯗꯧꯔꯒꯦ ꯅꯪꯅ ꯀꯞꯂꯤꯗꯤ, ꯍꯥ? ꯀꯅꯥꯅ ꯀꯩ ꯍꯥꯏꯔꯛꯑꯒꯦ? ꯏꯃꯥꯗ ꯍꯥꯏꯌꯨꯁꯦ, ꯏꯆꯥꯅ ꯀꯞꯂꯤꯁꯦ ꯀꯔꯤꯒꯤꯅꯣ?" "ꯏꯃꯥ, ꯑꯩ ꯌꯥꯝ ꯋꯥꯔꯦ, ꯑꯩ ꯈꯥꯡꯕ ꯉꯝꯗ꯭ꯔꯦ꯫" "ꯍꯣꯏꯅꯦ, ꯑꯗꯨꯕꯨ ꯀꯔꯤꯅꯣꯗꯣ ꯏꯃꯥꯗꯁꯨ ꯍꯥꯏꯌꯨꯗꯅ, ꯏꯆꯥꯒꯤ ꯅꯨꯡꯉꯥꯏꯇꯕꯗꯣ꯫" "ꯑꯩꯅ ꯄꯥꯝꯖꯕ ꯇꯥ ꯊꯣꯏꯕꯗꯣ ꯉꯁꯤ ꯊꯦꯡꯅꯔꯦ꯫ ꯑꯩꯉꯣꯟꯗ ꯅꯨꯡꯁꯤ ꯍꯥꯏꯔꯛꯀꯗ꯭ꯔꯥ ꯈꯜꯂꯨꯔꯒ ꯑꯩꯒꯤ ꯏꯇꯥ ꯏꯆꯟ ꯊꯣꯏꯗ ꯑꯣꯏꯅ ꯍꯥꯏꯔꯛꯑꯦ, ꯏꯃꯥ꯫" ꯁꯤ ꯍꯥꯏꯗꯨꯅ ꯆꯅꯨꯗꯣ ꯀꯞꯂꯛꯏ꯫ "ꯍꯦꯔꯥ, ꯑꯗꯨꯒꯤ ꯑꯣꯏꯔꯦ꯫ ꯏꯆꯥꯒꯤꯁꯨ ꯅꯨꯄꯥ ꯃꯁꯛ ꯐꯖꯕ ꯌꯥꯝ ꯂꯩ ꯀꯩꯅꯣ꯫ ꯏꯆꯥꯁꯦ ꯁꯛ ꯊꯤꯕꯁꯨ ꯅꯠꯇꯦ꯫" "ꯏꯃꯥ, ꯑꯩ ꯇꯥ ꯊꯣꯏꯕꯁꯦ ꯌꯥꯝ ꯅꯨꯡꯁꯤꯌꯦ꯫ ꯑꯩ ꯀꯅꯥꯃꯠꯇ ꯄꯥꯝꯗꯤꯌꯦ꯫" "ꯍꯣꯏꯁꯦ, ꯏꯆꯥꯅ ꯄꯥꯝꯂꯕꯕꯨ ꯃꯃꯥꯗꯣ ꯑꯩꯒ ꯌꯥꯝ ꯂꯨꯅ ꯇꯤꯟꯅꯔꯛꯄꯅꯤ꯫ ꯑꯩꯅ ꯏꯆꯥ ꯅꯆꯥ ꯄꯤꯅꯁꯤ ꯍꯥꯏꯔꯒ ꯂꯣꯏꯔꯦ ꯀꯩꯅꯣ꯫ ꯑꯗꯨꯒꯤ ꯅꯪꯅ ꯋꯥꯔꯨꯔꯅꯨ꯫" "ꯍꯣꯏ, ꯏꯃꯥ꯫" ꯁꯤ ꯍꯥꯏꯗꯨꯅ ꯆꯅꯨꯁꯨ ꯍꯔꯥꯎꯔꯗꯨꯅ ꯆꯪꯈ꯭ꯔꯦ꯫ ꯃꯃꯥꯅ ꯈꯟꯖꯍꯧꯏ, "ꯏꯆꯥꯅ ꯑꯁꯨꯛ ꯌꯥꯝꯅ ꯅꯨꯡꯁꯤꯖꯔꯕꯁꯤꯕꯨ ꯑꯩ ꯍꯦꯛꯇ ꯍꯥꯏꯔꯒꯦꯗ꯫" ꯁꯣꯝꯗꯁꯨ ꯏꯆꯟ ꯊꯣꯏꯗꯨ ꯌꯨꯝꯗ ꯌꯧꯔꯗꯨꯅ ꯃꯃꯥꯕꯨ ꯀꯧꯔꯛꯏ꯫ "ꯏꯃꯥ, ꯏꯃꯥ, ꯑꯩ ꯂꯥꯛꯑꯦ꯫ ꯐꯅꯦꯛ ꯑꯝꯇ ꯄꯤꯔꯛꯑꯣꯕ, ꯏꯁꯥꯁꯦ ꯂꯣꯏꯅ ꯆꯣꯠꯂꯦꯕ꯫" "ꯑꯣ, ꯇꯥꯔꯦ, ꯇꯥꯔꯦ, ꯇꯥꯔꯦ꯫ ꯁꯦ, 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 ꯁꯦ꯫ ꯂꯣꯏꯅ ꯆꯣꯠꯂꯤꯅꯦ꯫ ꯇꯥꯔꯛꯄ ꯇꯥꯔꯦ꯫ ꯐꯠ ꯐꯠ ꯍꯣꯡꯗꯣꯛ꯫ ꯉꯥꯁꯤꯕꯨ ꯀꯌꯥꯝ ꯐꯥꯔꯛꯀꯦ?" "ꯈꯔꯗꯤ ꯐꯥꯔꯛꯄꯅꯤ, ꯌꯥꯝꯗꯤ ꯌꯥꯝꯗꯦ꯫ ꯏꯇꯥ ꯆꯅꯨꯗꯣ ꯃꯁꯥ ꯅꯨꯡꯉꯥꯏꯇꯦꯅ ꯉꯟꯇꯥꯅ ꯀꯥꯔꯛꯑꯕꯅꯤ꯫" "ꯍꯣꯏ, ꯍꯣꯏ, ꯏꯃꯥꯅꯁꯨ ꯆꯥꯛ ꯂꯣꯏꯔꯕꯅꯤ꯫ ꯏꯔꯨꯗꯨ ꯂꯨꯖꯔꯨꯔꯣ꯫ ꯏꯃꯥ ꯆꯥꯛ ꯊꯤꯕ ꯍꯧꯔꯝꯃꯒꯦꯀꯣ ꯑꯗꯨꯗꯤ꯫" "ꯍꯣꯏ, ꯏꯃꯥ꯫" ꯁꯤ ꯍꯥꯏꯗꯨꯅ ꯃꯃꯥꯁꯨ ꯆꯪꯈ꯭ꯔꯦ꯫ ꯏꯆꯟ ꯊꯣꯏꯗꯤ ꯊꯣꯏꯕꯅ ꯃꯥꯕꯨ ꯅꯨꯡꯁꯤ ꯍꯥꯏꯔꯛꯑꯦ ꯍꯥꯏꯕꯗꯨ ꯈꯪꯖꯔꯝꯗꯦ꯫ ꯑꯁꯨꯝꯅ ꯇꯧꯗꯨꯅ ꯅꯣꯡꯃ ꯅꯤꯅꯤ ꯍꯧꯈ꯭ꯔꯦ꯫ ꯆꯅꯨꯒꯤ ꯃꯃꯥꯁꯨ ꯃꯆꯥꯅ ꯇꯛꯄ ꯍꯦꯟꯃꯟꯕꯗꯒꯤ ꯏꯀꯥꯏꯕ ꯈꯪꯗꯕ ꯃꯈꯩ ꯆꯅꯨꯒꯤ ꯃꯃꯥꯗꯣ ꯊꯣꯏꯕ ꯍꯣꯏꯗ ꯂꯥꯛꯂꯝꯃꯤ꯫ ꯊꯣꯏꯕ ꯍꯣꯏꯒꯤ ꯃꯌꯨꯝ ꯌꯧꯔꯗꯨꯅ ꯊꯣꯏꯕꯒꯤ ꯃꯃꯥꯕꯨ ꯀꯧꯔꯛꯏ꯫ "ꯑꯣ ꯏꯇꯥ ꯃꯦꯝꯃ, ꯑꯩ ꯂꯥꯛꯏꯌꯦ, ꯇꯥꯕ꯭ꯔꯣ?" ꯊꯣꯏꯕ ꯊꯣꯛꯂꯛꯇꯨꯅ, "ꯑꯦ, ꯏꯃꯥ, ꯂꯥꯛꯏꯕ꯭ꯔꯣ? ꯆꯪꯂꯣ, ꯁꯤꯗ ꯐꯝꯂꯝꯃꯣ, ꯑꯩꯈꯣꯏ ꯃꯥ ꯀꯧꯔꯛꯀꯦ꯫" "ꯍꯣꯏ, ꯍꯣꯏ, ꯍꯣꯏ, ꯑꯩ ꯂꯥꯛꯑꯦ ꯍꯥꯏꯌꯨ꯫ ꯀꯗꯥꯏꯗꯕꯨ ꯂꯩꯈꯤꯒꯦ?" "ꯃꯅꯤꯡꯗ ꯏꯟꯁꯥꯡ ꯈꯔ ꯍꯦꯛ ꯍꯧꯕꯅꯤ, ꯏꯃꯥ꯫ ꯁꯤꯗ ꯑꯗꯨꯝ ꯐꯝꯂꯝꯃꯣ, ꯑꯩ ꯀꯧꯖꯔꯛꯀꯦ꯫" "ꯁꯤꯗꯅꯤꯅꯦ ꯏꯆꯥꯅ ꯉꯥꯎꯖꯔꯤꯁꯦ꯫ ꯌꯥꯏ, ꯃꯁꯛꯁꯨ ꯐꯖꯩ, ꯃꯔꯟꯁꯨ ꯂꯩ꯫ ꯌꯥꯏ, ꯌꯥꯏ꯫" ꯁꯤ ꯍꯥꯏꯗꯨꯅ ꯅꯣꯛꯂꯝꯃꯤ꯫ ꯊꯣꯏꯕ ꯃꯃꯥꯕꯨ ꯀꯧꯊꯣꯔꯛꯏ꯫ ꯃꯦꯝꯃꯁꯨ ꯆꯅꯨꯒꯤ ꯃꯃꯥ ꯂꯥꯛꯏ ꯍꯥꯏꯕꯗꯨꯗ ꯃꯥꯅ ꯇꯧꯔꯝꯕꯗꯨ ꯇꯣꯛꯂꯗꯨꯅ ꯊꯣꯛꯂꯛꯏ꯫ "ꯏꯇꯥ ꯂꯥꯛꯏꯗꯅ, ꯂꯩꯀꯥꯏ ꯑꯃꯗ ꯄꯨꯟꯅ ꯂꯩꯔꯁꯨ ꯊꯕꯛꯁꯤꯅꯅꯦ ꯏꯇꯥꯒꯤ ꯅꯥꯛꯇ ꯑꯝꯇ ꯂꯥꯛꯀꯦꯒ ꯁꯪꯗꯦ꯫ ꯑꯩꯈꯣꯏꯒꯤ ꯏꯇꯥꯍꯣꯏꯗꯤ ꯊꯕꯛ ꯆꯤꯟꯕꯤꯅꯤ ꯈꯪꯖꯩ꯫ ꯑꯗꯨꯅ ꯑꯩ ꯍꯦꯛꯇ ꯂꯥꯛꯑꯕꯅꯤ꯫ ꯋꯥꯔꯧ ꯆꯥꯎꯕꯤ, ꯁꯥꯎꯔꯅꯨ꯫ ꯉꯁꯤꯗꯤ ꯆꯥꯛ ꯆꯥꯔꯒ ꯍꯟꯈ꯭ꯔꯣꯀꯣ꯫ ꯆꯥꯔꯔꯣꯏ ꯏꯇꯥ꯫ ꯑꯩꯁꯦ ꯅꯪꯒ ꯋꯥꯔꯤ ꯑꯝꯇ ꯇꯥꯟꯅꯁꯦ ꯍꯥꯏꯅ ꯂꯥꯛꯄꯅꯤ꯫" ꯊꯣꯏꯕꯅ, "ꯏꯃꯥ, ꯑꯩ ꯏꯇꯥꯎꯍꯣꯏꯗ ꯑꯝꯇ ꯆꯠꯂꯨꯈꯤꯒꯦ꯫" "ꯍꯣꯏ, ꯍꯣꯏ, ꯀꯣꯏꯆꯠ ꯍꯦꯛ ꯆꯠꯈꯤꯅꯨꯀꯣ꯫" "ꯍꯣꯏ, ꯑꯩꯕꯨ ꯀꯥꯏꯗ ꯆꯠꯇꯧꯔꯤꯒꯦ? ꯆꯠꯂꯁꯨ ꯂꯩꯀꯥꯏ ꯂꯥꯜꯂꯣꯏ꯫" ꯁꯤ ꯍꯥꯏꯗꯨꯅ ꯊꯣꯏꯕꯁꯨ ꯆꯠꯈ꯭ꯔꯦ꯫ ꯃꯦꯝꯃꯅ, "ꯅꯨꯄꯤ ꯄꯨꯔꯛꯑꯣꯁꯨ ꯌꯥꯗꯦ꯫ ꯃꯃꯥ ꯑꯩꯁꯦ ꯁꯨꯝ ꯑꯣꯠꯂꯒ ꯂꯩꯕ ꯍꯦꯛ ꯉꯝꯃꯤ꯫ ꯉꯥꯏꯈꯣ ꯏꯇꯥ, ꯅꯪꯒꯤ ꯅꯆꯥꯅꯨꯄꯤ ꯑꯃ ꯂꯩꯕꯗꯨ ꯀꯃꯥꯏꯅ ꯇꯧꯔꯤꯒꯦ? ꯅꯨꯡꯁꯤꯅꯕꯒ ꯂꯩꯕ꯭ꯔꯕ? ꯏꯆꯥꯁꯤ ꯅꯨꯄꯤ ꯊꯤꯌꯨ ꯌꯥꯗ꯭ꯔꯦ ꯍꯥꯏꯕ꯫ ꯑꯩꯒꯤ ꯏꯃꯧ ꯑꯣꯏꯖꯔꯒꯦ꯫ ꯃꯁꯛꯇꯨꯁꯨ ꯅꯨꯡꯁꯤꯕꯅꯤ꯫ ꯌꯥꯔꯣꯀꯣ ꯏꯇꯥ?" "ꯍꯣꯏꯅꯦ ꯏꯇꯥ꯫ ꯏꯇꯥꯒ ꯑꯩꯈꯣꯏ ꯑꯅꯤꯒꯤ ꯃꯔꯤꯁꯨ ꯇꯠꯅꯔꯔꯣꯏ꯫ ꯑꯗꯨꯒꯤ ꯋꯥꯐꯝꯗꯣ ꯍꯧꯗꯣꯛꯀꯦꯅ ꯂꯥꯛꯄꯅꯤ꯫ ꯏꯆꯥꯅꯨꯄꯤꯅꯁꯨ ꯏꯇꯥꯒꯤ ꯏꯆꯥꯗꯣ ꯄꯥꯝꯖꯔꯨꯔ ꯃꯥꯜꯂꯤ꯫ ꯃꯥꯇ ꯁꯣꯜꯂꯒ ꯂꯩꯔꯦ ꯏꯇꯥ꯫" "ꯑꯗꯨꯗꯤ ꯌꯥꯝꯅ ꯅꯨꯡꯉꯥꯏꯕ ꯋꯥꯐꯝꯅꯤꯅ꯫ ꯏꯇꯥ, ꯆꯥꯛꯀ ꯆꯥꯔꯒ ꯆꯠꯂꯣꯀꯣ꯫" "ꯏꯇꯥ, ꯑꯩ ꯆꯥꯔꯔꯣꯏ꯫ ꯄꯥꯎꯁꯨ ꯅꯨꯡꯉꯥꯏꯔꯕꯅꯤꯅ ꯑꯩ ꯆꯠꯂꯒꯦ꯫ ꯀꯣꯟꯅ ꯆꯥꯔꯁꯤ꯫" ꯁꯤ ꯍꯥꯏꯗꯨꯅ ꯍꯔꯥꯎ ꯍꯔꯥꯎ ꯆꯠꯈ꯭ꯔꯦ꯫ ꯆꯅꯨꯒꯤ ꯃꯃꯥꯁꯨ ꯃꯌꯨꯝ ꯌꯧꯔꯗꯨꯅ ꯃꯆꯥꯅꯨꯄꯤ ꯆꯅꯨꯕꯨ ꯀꯧꯔꯛꯏ꯫ "ꯆꯅꯨ, ꯇꯥꯕ꯭ꯔꯣ ꯅꯪꯕꯣ? ꯏꯃꯥ ꯂꯥꯛꯑꯦ, ꯊꯣꯛꯂꯛꯑꯣ꯫" ꯆꯅꯨꯁꯨ ꯃꯇꯥ ꯏꯆꯟ ꯊꯣꯏ ꯂꯥꯛꯑꯦꯅ ꯋꯥꯔꯤ ꯁꯥꯟꯅꯔꯝꯕꯅꯤ꯫ ꯃꯃꯥꯅ ꯀꯧꯕꯗꯨ ꯇꯥꯔꯗꯨꯅ, "ꯏꯇꯥ, ꯏꯃꯥꯅ ꯀꯧꯕ ꯃꯥꯜꯂꯤ꯫ ꯃꯄꯥꯟꯗ ꯑꯣꯏꯅ ꯊꯣꯛꯂꯁꯤ ꯂꯥꯛꯑꯣ꯫" "ꯍꯣꯏ ꯏꯇꯥ꯫" "ꯀꯩ ꯍꯥꯏꯒꯦ ꯏꯃꯥ?" "ꯏꯆꯥꯁꯨ ꯂꯥꯛꯏꯗꯅ꯫" ꯏꯆꯟ ꯊꯣꯏꯅ, "ꯍꯣꯏ ꯏꯃꯥ, ꯏꯇꯥꯒ ꯋꯥꯔꯤ ꯑꯃ ꯁꯨꯝ ꯁꯥꯟꯅꯒꯦꯅ꯫" "ꯂꯥꯛꯑꯣꯅꯦꯍꯦ, ꯁꯤꯗ ꯐꯝꯃꯨ ꯂꯥꯛꯑꯣ꯫ ꯅꯇꯥꯒꯤ ꯅꯨꯡꯉꯥꯏꯕ ꯄꯥꯎ ꯑꯃ ꯇꯝꯕꯤꯒꯦ꯫" ꯆꯅꯨꯒ ꯏꯆꯟ ꯊꯣꯏꯒꯁꯨ ꯐꯝꯊꯗꯨꯅ ꯍꯪꯂꯛꯏ, "ꯏꯃꯥ, ꯏꯇꯥꯒꯤ ꯀꯩ ꯅꯨꯡꯉꯥꯏꯕ ꯄꯥꯎꯅꯣ?" ꯁꯤ ꯍꯥꯏꯗꯨꯅ ꯍꯔꯥꯎ ꯍꯔꯥꯎ ꯏꯆꯟ ꯊꯣꯏꯅ ꯍꯪꯖꯔꯝꯃꯤ꯫ ꯆꯅꯨꯒꯤ ꯃꯃꯥꯁꯨ ꯏꯆꯟ ꯊꯣꯏꯕꯨ ꯇꯥꯍꯧꯔꯁꯅꯨ ꯃꯇꯥꯒꯨꯝ ꯍꯥꯏꯔꯛꯏ, "ꯏꯆꯟ ꯊꯣꯏ, ꯅꯪꯒꯤ ꯅꯇꯥꯁꯤ ꯃꯃꯧ ꯑꯣꯏꯖꯔꯒꯦ ꯍꯥꯏꯔꯛꯏꯅꯦ꯫" "ꯑꯦ, ꯀꯔꯝꯕ ꯅꯨꯄꯥꯅꯣ ꯏꯃꯥ? ꯑꯩꯈꯣꯏꯅꯒ ꯈꯪꯕ꯭ꯔꯕ?" "ꯅꯣꯏꯅ ꯈꯪꯕ ꯅꯨꯄꯥꯅꯤ꯫ ꯃꯈꯥꯔꯣꯝꯒꯤ ꯑꯩꯒꯤ ꯏꯇꯥ ꯃꯦꯝꯃꯗꯨ ꯅꯣꯏꯕꯨ ꯈꯪꯗꯕ꯭ꯔꯅꯦ?" "ꯏꯇꯥ, ꯀꯅꯥꯅꯣ ꯏꯃꯥꯅ ꯃꯦꯝꯃ ꯍꯥꯏꯔꯤꯁꯤ? ꯅꯪ ꯈꯪꯕ꯭ꯔꯣ?" ꯆꯅꯨꯁꯨ ꯈꯪꯗꯕ ꯁꯥꯔꯒ, "ꯈꯪꯗꯤꯌꯦ ꯏꯇꯥ ꯑꯩꯗꯤ꯫" "ꯍꯦꯔꯥ, ꯂꯩꯀꯥꯏꯁꯤꯗ ꯂꯩꯔꯒ ꯑꯗꯨꯐꯥꯎ ꯈꯪꯗꯕ? ꯁꯦꯟ ꯄꯥꯏꯕꯗ ꯍꯥꯏꯅꯔꯤꯕ ꯊꯣꯏꯕꯒꯤ ꯃꯃꯥꯗꯣ ꯈꯪꯗꯕ꯭ꯔꯣ ꯅꯣꯏ ꯑꯅꯤꯕꯣ?" "ꯑꯣ, ꯈꯪꯉꯤ ꯈꯪꯉꯤ ꯏꯃꯥ꯫ ꯑꯗꯨꯗꯤ ꯑꯩꯈꯣꯏ ꯏꯇꯥꯅ ꯅꯨꯡꯁꯤꯖꯕꯅꯤ꯫ ꯏꯇꯥ, ꯅꯪꯅ ꯍꯦꯛ ꯅꯤꯡꯖꯕꯗꯣ ꯊꯨꯡꯗꯣꯔꯦꯀꯣ?" ꯆꯅꯨꯁꯨ ꯊꯥꯖꯗꯗꯨꯅ ꯃꯃꯥꯗ ꯍꯪꯂꯛꯏ, "ꯏꯃꯥ, ꯑꯁꯦꯡꯕꯒꯤꯔꯣ? ꯌꯥꯔꯦ ꯍꯥꯏꯔꯝꯃꯕꯣ? ꯀꯩ ꯍꯥꯏꯔꯝꯃꯒꯦꯕ? ꯍꯥꯏꯔꯛꯑꯣꯁꯤ꯫" "ꯑꯉꯥꯎꯕꯤꯁꯤꯗꯤ, ꯍꯥꯏꯔꯝꯃꯕꯅꯤ꯫ ꯈꯔ ꯂꯩꯔꯒ ꯍꯥꯏꯕ ꯑꯣꯏꯅ ꯆꯪꯂꯛꯑꯅꯤ꯫ "ꯏꯇꯥ, ꯉꯁꯤꯗꯤ ꯄꯥꯎ ꯅꯨꯡꯉꯥꯏꯕ ꯑꯃ ꯇꯥꯔꯕꯅꯤꯅ, ꯏꯅꯦ ꯇꯣꯝꯕꯤꯍꯣꯏꯒꯤ ꯄꯣꯠꯐꯝꯗ ꯁꯤꯡꯖꯨ ꯆꯥꯔꯨꯁꯤ꯫" "ꯍꯣꯏ ꯏꯇꯥ, ꯆꯥꯔꯨꯁꯤ꯫" ꯑꯁꯨꯝꯅ ꯍꯥꯏꯅꯗꯨꯅ ꯃꯈꯣꯏ ꯑꯅꯤꯗꯨ ꯆꯥꯕ ꯆꯠꯂꯝꯃꯤ꯫ ꯊꯣꯏꯕꯍꯣꯏꯁꯨ ꯂꯥꯛꯄꯒ ꯆꯥꯟꯅꯔꯗꯨꯅ ꯈꯣꯏꯃꯨꯅ ꯀꯧꯔꯛꯏ, "ꯏꯆꯜ ꯑꯅꯤꯁꯨ ꯁꯤꯡꯖꯨ ꯆꯥꯕ ꯂꯥꯛꯏꯕ꯭ꯔꯣ?" ꯆꯅꯨꯅ, "ꯍꯣꯏ ꯇꯥ ꯈꯣꯏꯃꯨ, ꯑꯩꯈꯣꯏꯁꯨ ꯆꯥꯕ ꯂꯥꯛꯏꯅꯦ꯫ ꯅꯣꯏꯁꯨ ꯆꯥꯕ ꯂꯥꯛꯏꯔꯣ?" "ꯑꯩꯈꯣꯏꯗꯤ ꯆꯥꯕ ꯂꯥꯛꯄ ꯅꯠꯇꯦꯗ, ꯅꯣꯏ ꯑꯅꯤ ꯎꯕꯁꯤꯗ ꯆꯪꯂꯛꯏꯅꯦ꯫ ꯆꯅꯨ, ꯑꯩ ꯑꯁ꯭ꯋꯥꯏꯗ ꯀꯩꯅꯣꯝ ꯍꯥꯏꯒꯦ, ꯑꯝꯇ ꯊꯣꯛꯂꯣ꯫" "ꯇꯥ ꯈꯣꯏꯃꯨ, ꯁꯤꯗ ꯁꯨꯝ ꯍꯥꯏꯔꯣ꯫" "ꯌꯥꯗꯕꯒꯤꯅꯦ, ꯑꯝꯇ ꯊꯣꯛꯂꯣ꯫" ꯆꯅꯨꯁꯨ ꯊꯣꯛꯂꯛꯇꯨꯅ, "ꯇꯥ ꯈꯣꯏꯃꯨ, ꯀꯩ ꯍꯥꯏꯕꯅꯣ ꯍꯥꯏꯔꯣ꯫" ꯁꯣꯝꯗꯁꯨ ꯊꯣꯏꯕꯅ ꯏꯆꯟ ꯊꯣꯏꯗ ꯋꯥꯔꯤ ꯁꯥꯕ ꯍꯧꯔꯛꯏ꯫ "ꯅꯪꯁꯨ ꯅꯨꯡꯉꯥꯏꯔꯤꯕ꯭ꯔꯣ?" "ꯅꯨꯡꯉꯥꯏꯔꯤꯌꯦ ꯇꯥ ꯊꯣꯏꯕ꯫ ꯇꯥ ꯊꯣꯏꯕ ꯍꯣꯏꯒꯤꯁꯨ ꯅꯨꯡꯉꯥꯏꯕ ꯄꯥꯎ ꯌꯥꯝ ꯇꯥꯏꯀꯣ ꯇꯥ ꯊꯣꯏꯕ꯫ ꯑꯗꯣ ꯑꯩꯈꯣꯏꯒꯤ ꯏꯇꯥꯁꯦ ꯃꯉꯥꯎ ꯌꯥꯝ ꯊꯤꯕꯅꯤꯀꯣ, ꯂꯨꯅ ꯇꯧꯕꯤꯌꯨꯀꯣ꯫" ꯏꯆꯟ ꯊꯣꯏꯗꯤ ꯊꯣꯏꯕ ꯍꯣꯏꯁꯨ ꯈꯪꯂꯝꯃꯅꯤ ꯍꯥꯏꯅ ꯍꯥꯏꯖꯔꯛꯄꯅꯤ꯫ ꯊꯣꯏꯕꯗꯤ ꯏꯆꯟ ꯊꯣꯏꯅ ꯍꯥꯏꯔꯛꯂꯤꯕ ꯋꯥꯗꯨ ꯀꯔꯤꯅꯣ ꯈꯪꯕ ꯉꯝꯗ꯭ꯔꯦ꯫ ꯆꯅꯨꯒ ꯈꯣꯏꯃꯨꯒꯁꯨ ꯁꯣꯝꯗ ꯋꯥꯔꯤ ꯁꯥꯟꯅꯔꯤ꯫ "ꯅꯪ ꯑꯩꯅ ꯏꯆꯟ ꯊꯣꯏꯗ ꯍꯥꯏꯕꯤꯌꯨ ꯍꯥꯏꯕꯗꯣ ꯍꯥꯏꯔꯕ꯭ꯔꯣ?" ꯆꯅꯨꯁꯨ ꯑꯣꯏꯗꯕ ꯍꯥꯏꯔꯛꯏ꯫ "ꯇꯥ ꯈꯣꯏꯃꯨ, ꯑꯩꯅ ꯍꯥꯏꯔꯕꯅꯤ, ꯃꯥ ꯈꯪꯅꯕ ꯂꯩ ꯍꯥꯏꯌꯦ꯫" "ꯀꯥꯏꯗꯒꯤ ꯈꯪꯅꯔꯤꯕ ꯃꯥꯗꯤ?" "ꯀꯩ ꯍꯥꯏꯗꯣꯏꯅꯣ ꯁꯤꯗꯤ? ꯍꯦꯔꯥ, ꯑꯃ ꯍꯦꯛꯇ ꯍꯥꯏꯖꯤꯜꯂꯒꯦ꯫ ꯇꯥ ꯈꯣꯏꯃꯨ, ꯊꯪꯅꯕ ꯈꯨꯟꯗꯒꯤꯅꯦ ꯍꯥꯏꯕꯅꯤ꯫ ꯁꯦꯟꯒ ꯌꯥꯝ ꯄꯥꯏ ꯍꯥꯏꯕꯅꯤ꯫ ꯅꯨꯡꯁꯤꯅꯕ ꯀꯨꯏꯔꯦ ꯍꯥꯏꯌꯦ꯫ ꯇꯥ ꯊꯣꯏꯕꯗꯣ ꯏꯆꯟ ꯊꯣꯏꯒꯤ ꯋꯥꯈꯜ ꯊꯥꯗꯣꯛꯑꯣ ꯍꯥꯏꯕꯤꯌꯨ꯫ ꯆꯪꯂꯁꯤ, ꯏꯆꯟ ꯊꯣꯏꯁꯦ ꯅꯨꯡꯉꯥꯏꯔꯝꯃꯔꯣꯏ꯫" "ꯍꯣꯏ, ꯍꯣꯏ꯫" ꯊꯣꯏꯕꯅ, "ꯀꯩꯅꯣ ꯏꯆꯟ ꯊꯣꯏ, ꯅꯪꯅ ꯍꯥꯏꯔꯤꯗꯨ ꯀꯩꯅꯣ? ꯑꯩ ꯋꯥꯈꯜ ꯇꯥꯕ ꯉꯝꯗ꯭ꯔꯦ꯫" ꯏꯆꯟ ꯊꯣꯏꯅ ꯈꯨꯝꯒꯦ ꯇꯧꯔꯤꯉꯩꯗ ꯆꯅꯨꯅ, "ꯆꯠꯂꯁꯤꯔꯣ ꯏꯇꯥ?" ꯏꯆꯟ ꯊꯣꯏꯅ, "ꯀꯩꯅꯣ ꯏꯇꯥ, ꯅꯪꯗꯤ ꯀꯩꯁꯨꯝꯇ ꯆꯥꯗ꯭ꯔꯤ, ꯑꯩꯗꯤ ꯈꯔꯕꯨ ꯆꯥꯔꯦ꯫" "ꯑꯩ ꯆꯥꯅꯤꯡꯗ꯭ꯔꯦ, ꯀꯣꯟꯅ ꯑꯃꯨꯛ ꯆꯥꯔꯁꯤ꯫ ꯆꯠꯂꯁꯤ ꯂꯥꯛꯑꯣ꯫" "ꯉꯥꯏꯈꯣ ꯏꯇꯥ, ꯑꯩ ꯁꯦꯟ ꯄꯤꯔꯝꯈꯤꯒꯦ꯫" ꯊꯣꯏꯕꯅ, "ꯌꯥꯔꯅꯤ, ꯑꯩ ꯄꯤꯍꯧꯔꯒꯦ꯫" "ꯌꯥꯔꯅꯤ ꯇꯥ ꯊꯣꯏꯕ, ꯑꯩꯈꯣꯏ ꯑꯗꯨꯝ ꯄꯤꯔꯝꯃꯒꯦ꯫" ꯁꯤ ꯍꯥꯏꯗꯨꯅ ꯁꯦꯜ ꯄꯤꯔꯝꯃꯒ ꯆꯠꯈ꯭ꯔꯦ ꯆꯅꯨꯍꯣꯏꯁꯨ꯫ ꯊꯣꯏꯕꯅ, "ꯏꯇꯥꯎ, ꯆꯅꯨꯅ ꯀꯩ ꯍꯥꯏꯔꯝꯃꯒꯦ?" "ꯏꯇꯥꯎ, ꯑꯣꯏꯔꯔꯣꯏ꯫ ꯏꯆꯟ ꯊꯣꯏꯗꯣ ꯈꯪꯅꯕ ꯂꯩ ꯍꯥꯏꯔꯛꯏ, ꯀꯨꯏꯔꯦ ꯍꯥꯏꯅ ꯍꯥꯏꯔꯛꯏ꯫ ꯃꯥꯒꯤ ꯋꯥꯈꯜꯁꯦ ꯊꯥꯗꯣꯛ꯫" "ꯑꯣ, ꯃꯥꯒꯤ ꯈꯪꯅꯕ ꯂꯩ ꯍꯥꯏꯕ? ꯑꯩꯅ ꯑꯁꯨꯛ ꯀꯨꯏꯅ ꯅꯨꯡꯁꯤꯖꯕꯁꯦ ꯀꯩꯁꯨ ꯀꯥꯟꯅꯗ꯭ꯔꯕ? ꯐꯔꯦ, ꯃꯥꯅꯕꯨ ꯅꯨꯡꯉꯥꯏꯅꯤ ꯍꯥꯏꯔꯗꯤ ꯑꯩ ꯀꯩꯁꯨ ꯍꯥꯏꯔꯔꯣꯏ꯫ ꯐꯔꯦ, ꯆꯠꯂꯁꯤ ꯏꯇꯥꯎ꯫" "ꯍꯣꯏ ꯏꯇꯥꯎ, ꯀꯩꯁꯨ ꯈꯜꯂꯨꯔꯅꯨ ꯅꯨꯡꯉꯥꯏꯇꯕ ꯋꯥꯈꯜꯗꯣ꯫" "ꯀꯩꯁꯨ ꯈꯟꯗꯦꯗ꯫" ꯁꯤ ꯍꯥꯏꯗꯨꯅ ꯃꯈꯣꯏ ꯑꯅꯤꯁꯨ ꯌꯨꯝꯗ ꯍꯜꯂꯛꯏ꯫ ꯑꯁꯨꯝꯅ ꯃꯇꯝ ꯈꯔ ꯍꯧꯈ꯭ꯔꯦ꯫ ꯃꯦꯝꯃꯅ ꯆꯅꯨꯒꯤ ꯃꯃꯥꯗ ꯍꯥꯏꯕ ꯆꯪꯂꯛꯑꯒꯦ ꯍꯥꯏꯅ ꯍꯥꯏꯔꯛꯏ꯫ ꯆꯅꯨꯒꯤ ꯃꯃꯥꯅꯁꯨ ꯌꯥꯔꯗꯨꯅ ꯍꯥꯏꯕ ꯆꯪꯅꯕ ꯇꯧꯔꯝꯃꯤ꯫ ꯃꯦꯝꯃꯅ, "ꯊꯣꯏꯕ, ꯏꯃꯥꯒ ꯋꯥꯔꯤ ꯁꯥꯟꯅꯁꯤ꯫" "ꯀꯩ ꯍꯥꯏꯒꯦ ꯏꯃꯥ?" "ꯅꯪꯅ ꯅꯨꯄꯤ ꯊꯤꯌꯨ ꯍꯥꯏꯕ ꯌꯥꯗ꯭ꯔꯕꯅꯤꯅ ꯏꯃꯥꯅ ꯍꯌꯦꯡꯁꯦ ꯅꯨꯄꯤ ꯍꯥꯏꯕ ꯆꯠꯂꯗꯕꯅꯤꯀꯣ꯫ ꯌꯥꯗ ꯂꯥꯛꯇꯕ ꯌꯥꯔꯣꯏꯀꯣ ꯅꯪ꯫" "ꯇꯥꯅꯤꯡꯗꯦꯗ ꯏꯃꯥ, ꯑꯣꯏꯗꯕ ꯋꯥꯗꯣ ꯈꯔ ꯍꯥꯏꯌꯨ꯫" "ꯑꯣꯏꯒꯗꯕ ꯋꯥꯅꯤ ꯑꯩꯅ ꯍꯥꯏꯔꯤꯕꯁꯤ꯫ ꯑꯋꯥꯡꯂꯣꯝꯒꯤ ꯑꯩ ꯏꯇꯥꯒꯤ ꯃꯆꯥꯅꯨꯄꯤ ꯆꯅꯨꯗꯣ ꯍꯥꯏꯅꯕ ꯍꯧꯈ꯭ꯔꯕꯅꯤ꯫ ꯍꯌꯦꯡꯁꯤ ꯍꯥꯏꯕ ꯂꯥꯛꯑꯒꯦꯅ ꯍꯥꯏꯈ꯭ꯔꯕꯅꯤ꯫ ꯃꯣꯏꯁꯨ ꯌꯥꯕꯤꯔꯛꯑꯦ꯫ ꯅꯣꯏꯁꯨ ꯍꯥꯟꯅꯗꯒꯤ ꯑꯗꯨꯝ ꯈꯪꯅꯔꯗꯨꯅꯤ, ꯃꯁꯛ ꯈꯪꯗꯕꯁꯨ ꯅꯠꯇꯕ꯫" "ꯍꯣꯏꯁꯦ ꯏꯃꯥ, ꯀꯣꯟꯅ ꯈꯟꯅꯔꯁꯦ ꯑꯗꯨꯒꯤ ꯋꯥꯗꯣ꯫" "ꯈꯪꯗꯦ, ꯈꯪꯗꯦ, ꯑꯩꯗꯤ ꯍꯥꯏꯕꯤꯔꯤꯕꯁꯤꯅꯤꯀꯣ꯫" ꯃꯦꯝꯃꯁꯨ ꯉꯥꯡꯂꯒ ꯂꯩꯍꯧꯔꯤ꯫ ꯊꯣꯏꯕꯁꯨ ꯈꯣꯏꯃꯨꯒꯤ ꯅꯥꯛꯇ ꯂꯥꯛꯂꯝꯃꯤ꯫ ꯈꯣꯏꯃꯨꯒ ꯋꯥꯔꯤ ꯁꯥꯟꯅꯔꯝꯃꯤ꯫ ꯊꯣꯏꯕꯅ ꯍꯥꯏꯔꯛꯂꯝꯃꯤ, "ꯏꯇꯥꯎ ꯈꯣꯏꯃꯨ, ꯋꯥꯔꯤ ꯑꯃ ꯂꯩꯔꯦ꯫" "ꯀꯩ ꯋꯥꯔꯤꯅꯣꯅꯦ ꯏꯇꯥꯎ? ꯏꯇꯥꯎꯅ ꯑꯗꯨꯛ ꯂꯨꯅ ꯍꯥꯏꯔꯤꯗꯨꯕꯣ?" "ꯑꯩꯈꯣꯏ ꯏꯃꯥꯅ ꯆꯅꯨꯗꯣ ꯑꯩꯒ ꯂꯨꯍꯣꯡꯕꯒꯤ ꯍꯥꯏꯅꯔꯅꯤ ꯍꯥꯏꯍꯧꯏ꯫ ꯃꯈꯣꯏ ꯏꯃꯥꯒꯁꯨ ꯋꯥꯔꯤ ꯁꯥꯟꯅꯔꯤ꯫" "ꯐꯔꯦꯗ ꯑꯗꯨꯅ꯫ ꯏꯆꯟ ꯊꯣꯏꯁꯨ ꯅꯨꯡꯁꯤꯅꯕ ꯂꯩꯔꯦ ꯍꯥꯏꯕꯅꯤꯅ ꯃꯁꯛ ꯊꯤꯕꯁꯨ ꯅꯠꯇꯦ ꯆꯅꯨꯗꯣ꯫ ꯏꯇꯥꯎ, ꯅꯪꯗꯤ ꯂꯥꯏꯕꯛ ꯐꯔꯕꯅꯤ꯫ ꯑꯩꯈꯣꯏꯗꯤ ꯅꯨꯄꯤ ꯐꯪꯂꯔꯣꯏꯗ꯭ꯔꯅ ꯈꯜꯂꯤꯕꯅꯤ꯫ ꯌꯥꯔꯣ ꯌꯥꯔꯣ ꯂꯨꯍꯣꯡꯕꯗꯣ꯫" "ꯏꯇꯥꯎ, ꯑꯩꯅ ꯏꯆꯟ ꯊꯣꯏꯗ ꯅꯨꯡꯁꯤ ꯍꯥꯏꯔꯨꯔꯒ ꯑꯃꯨꯛ ꯆꯅꯨꯒ ꯂꯨꯍꯣꯡꯕꯗ ꯅꯨꯡꯉꯥꯏꯒꯗ꯭ꯔꯣ?" "ꯑꯗꯨꯒꯤꯗꯤ ꯅꯪꯅ ꯑꯃꯨꯛ ꯈꯟꯕꯤꯔꯤꯕ? ꯅꯨꯡꯁꯤꯅꯔꯝꯕꯁꯨ ꯅꯠꯇꯦ꯫ ꯀꯩꯁꯨ ꯈꯜꯂꯨꯅꯨ ꯏꯕꯣ, ꯅꯔꯥꯏꯕꯛꯇꯣ ꯐꯔꯕꯅꯤꯀꯣ꯫" "ꯍꯣꯏ ꯍꯣꯏ, ꯌꯥꯖꯔꯒꯦ ꯑꯩ꯫ ꯑꯗꯣ ꯊꯦꯡꯁꯨ ꯊꯦꯡꯂꯦ, ꯆꯠꯂꯁꯤꯔꯣ?" "ꯍꯣꯏ ꯏꯇꯥꯎ ꯊꯣꯏꯕ, ꯆꯠꯂꯁꯤ꯫" ꯃꯈꯣꯏ ꯑꯅꯤꯁꯨ ꯁꯤ ꯍꯥꯏꯗꯨꯅ ꯃꯌꯨꯝꯗ ꯆꯪꯂꯛꯏ꯫ ꯊꯣꯏꯕꯁꯨ ꯃꯃꯥꯗ ꯌꯥꯔꯦ ꯍꯥꯏꯅ ꯍꯥꯏꯔꯝꯃꯤ꯫ ꯃꯦꯝꯃꯁꯨ ꯃꯆꯥꯅ ꯌꯥꯔꯦ ꯍꯥꯏꯕꯗꯨꯗ ꯍꯔꯥꯎꯔꯗꯨꯅ ꯅꯣꯡꯉꯥꯟꯕ ꯉꯥꯏꯈ꯭ꯔꯦ꯫ ꯑꯍꯤꯡꯗꯨꯁꯨ ꯍꯧꯈ꯭ꯔꯦ꯫ ꯅꯣꯡꯉꯥꯜꯂꯗꯨꯅ ꯆꯅꯨꯕꯨ ꯍꯥꯏꯕ ꯆꯪꯂꯛꯏ꯫ ꯑꯁꯨꯝꯅ ꯇꯧꯗꯨꯅ ꯂꯨꯍꯣꯡꯕꯒꯤ ꯋꯥꯔꯤ ꯁꯥꯟꯅꯕꯁꯨ ꯂꯣꯏꯈ꯭ꯔꯦ꯫ ꯑꯁꯣꯝꯗꯅ ꯏꯆꯟꯊꯣꯏ ꯃꯃꯥꯕꯨ ꯀꯧꯔꯛꯏ꯫ "ꯏꯃꯥ, ꯆꯥꯛ ꯂꯣꯏꯔꯦ, ꯆꯥꯔꯁꯤ꯫" "ꯍꯣꯏ, ꯍꯣꯏ, ꯆꯥꯔꯁꯤ꯫" ꯁꯤ ꯍꯥꯏꯗꯨꯅ ꯃꯃꯥꯒ ꯄꯨꯟꯅ ꯆꯥꯛ ꯆꯥꯔꯤ꯫ ꯆꯥꯅ ꯆꯥꯅ ꯃꯃꯥꯅ ꯋꯥꯔꯤ ꯍꯧꯗꯣꯔꯛꯏ꯫ "ꯏꯃꯥꯒꯤ ꯊꯣꯏ, ꯏꯃꯥꯒ ꯋꯥꯔꯤ ꯈꯔ ꯁꯥꯟꯅꯁꯤ꯫" "ꯀꯩ ꯋꯥꯔꯤꯅꯣ ꯏꯃꯥ?" "ꯅꯇꯥ ꯆꯅꯨꯁꯨ ꯂꯨꯍꯣꯡꯕꯒꯤ ꯋꯥꯔꯤ ꯂꯣꯏꯅꯈ꯭ꯔꯦ ꯍꯥꯏꯔꯤ꯫ ꯅꯪꯅ ꯀꯃꯥꯏꯅ ꯇꯧꯁꯦ ꯍꯥꯏꯕꯅꯣ?" "ꯏꯃꯥ, ꯑꯩꯕꯨ ꯀꯩꯗꯧ ꯍꯥꯏꯕꯅꯣ? ꯌꯥꯝ ꯂꯨꯕ ꯋꯥꯔꯤꯒ ꯑꯣꯏꯔꯝꯗꯧꯕ ꯃꯥꯜꯂꯨꯔꯦ꯫" "ꯅꯪꯁꯨꯅꯦ, ꯂꯩꯁꯥꯕꯤ ꯃꯄꯨꯡ ꯐꯥꯔꯛꯂꯦ꯫ ꯏꯃꯥꯅ ꯅꯪꯒꯤ ꯃꯐꯝ ꯈꯪꯕ ꯄꯥꯝꯂꯦꯅꯦ꯫ ꯏꯃꯥꯁꯨ ꯁꯣꯜꯂꯕꯅꯤꯅꯅꯦ, ꯏꯆꯥꯕꯨ ꯌꯦꯡꯁꯤꯟꯕ ꯉꯝꯂꯛꯇ꯭ꯔꯦꯅꯦ꯫ ꯅꯌꯥꯝꯕ ꯅꯅꯥꯎꯅꯨꯄꯥ ꯑꯃꯠꯇꯁꯨ ꯌꯥꯎꯕ ꯅꯠꯇꯦ꯫ ꯁꯤꯒꯤ ꯈꯜꯂꯒ ꯏꯃꯥꯁꯤ ꯁꯤꯕ ꯉꯝꯃꯣꯏꯗꯧꯔꯤꯅꯦ꯫" "ꯏꯃꯥ, ꯑꯩꯁꯦ ꯌꯨꯝꯒ ꯄꯥꯜꯂꯣꯏꯀꯣ꯫ ꯏꯃꯥꯒꯤ ꯅꯥꯛꯇ ꯁꯨꯝ ꯂꯩꯔꯗꯕꯅꯤ꯫ ꯑꯩ ꯂꯩꯇ꯭ꯔꯗꯤ ꯏꯃꯥꯗꯤ ꯀꯅꯥꯒ ꯂꯩꯒꯅꯤ? ꯏꯃꯥ, ꯑꯗꯨꯒꯤ ꯃꯊꯛꯇꯁꯨ ꯑꯩꯈꯣꯏꯗꯤ ꯂꯥꯏꯔꯕ ꯃꯆꯥꯅꯤ꯫ ꯀꯅꯥꯅ ꯅꯨꯡꯁꯤꯕꯤꯅꯤ? ꯃꯇꯝꯁꯤꯒꯤ ꯆꯠꯅꯕꯤꯗ ꯑꯩꯈꯣꯏꯗꯤ ꯌꯥꯎꯕ ꯉꯝꯕꯁꯨ ꯅꯠꯇꯦ꯫ ꯑꯋꯨꯟꯄꯣꯠ ꯌꯥꯝꯃꯤ ꯌꯥꯝꯗꯦ ꯍꯥꯏꯅ ꯃꯅꯦꯝꯅꯒ ꯑꯣꯠꯄꯗꯨ ꯈꯪꯗ꯭ꯔꯣ? ꯏꯃꯥ, ꯑꯩꯁꯨ ꯑꯗꯨꯃꯥꯏꯅꯒ ꯑꯣꯠꯂꯗꯤ ꯏꯃꯥ ꯌꯦꯡꯕ ꯉꯝꯒꯗ꯭ꯔꯣ? ꯏꯃꯥꯒꯤ ꯏꯆꯟꯊꯣꯏ, ꯋꯥꯈꯜ ꯇꯥꯕ ꯉꯝꯗꯕ ꯃꯤ ꯈꯔꯒꯤ ꯋꯥꯅꯤ꯫ ꯃꯤ ꯂꯣꯏꯅ ꯇꯧꯕ ꯅꯠꯇꯦꯅꯦ꯫ ꯆꯥꯛꯇꯣ ꯐꯖꯅ ꯆꯥꯔꯣ꯫ ꯁꯤꯒꯤ ꯋꯥꯁꯦ ꯀꯣꯟꯅ ꯈꯟꯅꯔꯁꯤ꯫ ꯑꯩ ꯑꯗꯨꯝꯕꯒꯤ ꯋꯥꯈꯜꯒ ꯂꯩꯇ꯭ꯔꯤ꯫ ꯏꯃꯥꯅ ꯌꯨꯝ ꯄꯥꯟꯗꯕ ꯌꯥꯗꯦ ꯍꯥꯏꯔꯒꯅ ꯅꯨꯄꯥ ꯃꯌꯥꯝ ꯄꯣꯛꯄ ꯏꯃꯨꯡꯗꯒꯤ ꯑꯃ ꯊꯤꯔꯒꯦ, ꯁꯤꯗ ꯂꯩꯕ ꯌꯥꯅꯕ꯫ ꯅꯪꯕꯨ ꯇꯥꯕ ꯌꯥꯕ ꯋꯥꯗꯣ ꯈꯔ ꯍꯥꯏꯌꯨꯀꯣ꯫ ꯍꯣꯏꯁꯦ, ꯀꯣꯟꯅ ꯈꯟꯅꯔꯁꯤ꯫ ꯑꯗꯨꯕꯨ ꯅꯪ ꯋꯥꯈꯜꯗꯤ ꯈꯔ ꯈꯜꯂꯨꯀꯣ꯫ ꯁꯤ ꯍꯥꯏꯗꯨꯅ ꯃꯃꯥꯁꯨ ꯊꯣꯛꯈ꯭ꯔꯦ꯫ ꯏꯆꯟꯊꯣꯏꯅ ꯈꯟꯖꯩ, ꯑꯩꯈꯣꯏ ꯃꯥꯁꯦ ꯑꯩꯒꯤ ꯈꯟꯕꯗ ꯌꯥꯝꯅ ꯋꯥꯖꯔꯝꯒꯅꯤꯀꯣ꯫ ꯅꯨꯄꯥ ꯑꯃꯠꯇ ꯌꯥꯎꯖꯔꯝꯂꯕꯗꯤ ꯑꯩꯈꯣꯏꯒꯤ ꯏꯃꯨꯡꯁꯦ ꯅꯨꯡꯉꯥꯏꯖꯔꯝꯒꯅꯤ꯫ ꯍꯣꯏꯗ, ꯏꯃꯥꯒꯤꯗꯤ ꯑꯩ ꯂꯩꯔꯤ꯫ ꯌꯨꯝ ꯄꯥꯟꯗ꯭ꯔꯁꯨ ꯀꯩꯗꯧꯏ ꯍꯥꯏꯒꯦ? ꯁꯤꯒꯤꯗꯃꯛꯇ ꯀꯣꯛ ꯁꯥꯒꯗꯕ ꯅꯠꯇꯦꯗ꯫ ꯁꯤ ꯍꯥꯏꯅ ꯍꯥꯏꯅ ꯃꯃꯥꯒ ꯃꯥꯒꯅ ꯆꯥꯔꯝꯕ ꯀꯣꯟꯗꯨ ꯂꯣꯏꯁꯤꯜꯂꯤ꯫ ꯊꯕꯛ ꯂꯣꯏꯔꯗꯨꯅ ꯉꯥꯛꯇꯪ ꯄꯣꯊꯥꯒꯦ ꯇꯧꯔꯤꯉꯩꯗ ꯃꯥꯒꯤ ꯃꯇꯥ ꯆꯅꯨꯅ ꯀꯧꯔꯛꯏ꯫ "ꯏꯇꯥ! ꯑꯣ ꯏꯇꯥ!" "ꯇꯥꯔꯦ, ꯇꯥꯔꯦ, ꯆꯪꯂꯛꯑꯣ ꯁꯤꯗ꯫" "ꯆꯪꯂꯛꯑꯔꯣꯏ, ꯁꯤꯗ ꯊꯣꯛꯂꯛꯑꯣ, ꯌꯥꯝ ꯁꯥꯏꯌꯦ꯫ ꯃꯥꯡꯒꯣꯟꯗ ꯑꯣꯏꯅ ꯐꯝꯂꯁꯤ ꯂꯥꯛꯑꯣ꯫" ꯏꯆꯟꯊꯣꯏꯁꯨ ꯊꯣꯛꯂꯛꯏ꯫ ꯆꯅꯨꯅ, "ꯍꯩ ꯆꯥꯁꯤ ꯂꯥꯛꯑꯣ, ꯑꯩꯅ ꯍꯩꯈꯥ ꯄꯨꯔꯛꯄꯅꯦ, ꯑꯩꯈꯣꯏꯗ ꯄꯥꯟꯕꯗꯣ꯫" "ꯑꯦ, ꯏꯇꯥ, ꯅꯪꯒꯤꯁꯤꯗꯤ ꯍꯥꯎꯔꯅꯤꯕꯣ꯫ ꯉꯥꯏꯈꯣ, ꯑꯩ ꯊꯨꯝ ꯃꯣꯔꯣꯛ ꯄꯨꯊꯣꯛꯂꯛꯈꯤꯒꯦ꯫" "ꯍꯣꯏ ꯏꯇꯥ꯫" "ꯆꯅꯨ, ꯅꯪ ꯂꯥꯛꯏꯕ꯭ꯔꯣ?" "ꯍꯣꯏ ꯏꯃꯥ, ꯏꯇꯥꯒ ꯍꯩ ꯆꯥꯒꯦꯅ ꯂꯥꯛꯄꯅꯤ꯫" "ꯍꯣꯏ, ꯍꯣꯏ, ꯌꯥꯝꯅꯗꯤ ꯆꯥꯒꯅꯨ, ꯑꯃꯨꯛ ꯅꯥꯔꯛꯀꯅꯤꯀꯣ꯫" "ꯍꯣꯏ ꯏꯃꯥ꯫" ꯏꯆꯟꯊꯣꯏꯁꯨ ꯊꯣꯛꯂꯛꯇꯨꯅ ꯃꯈꯣꯏ ꯑꯅꯤꯁꯨ ꯋꯥꯔꯤ ꯁꯥꯟꯅꯗꯨꯅ ꯍꯩꯗꯨ ꯆꯥꯃꯤꯟꯅꯔꯝꯃꯤ꯫ ꯏꯆꯟꯊꯣꯏꯅ ꯍꯥꯏꯔꯛꯂꯝꯃꯤ, "ꯏꯇꯥ, ꯑꯩꯈꯣꯏ ꯑꯅꯤꯁꯦ ꯀꯨꯏꯔꯔꯣꯏꯀꯣ ꯀꯥꯏꯅꯗꯧꯕ꯫ ꯑꯩ ꯈꯛꯇ ꯉꯥꯏꯍꯧꯔꯅꯤꯀꯣ꯫" ꯁꯤ ꯍꯥꯏꯗꯨꯅ ꯏꯆꯟꯊꯣꯏꯗꯨ ꯃꯄꯤ ꯏꯔꯥ ꯆꯦꯟꯕ ꯍꯧꯔꯛꯏ꯫ ꯆꯅꯨꯁꯨ ꯏꯆꯟꯊꯣꯏꯗ ꯅꯨꯡꯉꯥꯏꯔꯝꯗꯕ ꯃꯌꯥꯝꯗꯨ ꯃꯇꯥꯒꯤ ꯃꯔꯥꯜ ꯅꯠꯇꯦ ꯈꯟꯖꯔꯛꯏ꯫ "ꯀꯩꯗꯧꯕꯒꯤ ꯀꯥꯏꯅꯗꯣꯏꯅꯣ? ꯂꯝ ꯂꯥꯞꯅ ꯂꯩꯗꯧꯕꯁꯨ ꯅꯠꯇꯦ꯫ ꯑꯩꯗꯤ ꯏꯇꯥꯒꯤ ꯅꯥꯛꯇ ꯁꯨꯝ ꯂꯥꯛꯀꯅꯤ꯫ ꯅꯪ ꯅꯨꯡꯉꯥꯏꯇꯕ ꯇꯧꯒꯅꯨ ꯏꯇꯥ꯫ ꯀꯩꯅꯣꯝ ꯍꯥꯏꯕꯤꯌꯨꯔꯥ?" "ꯍꯥꯏꯔꯛꯑꯣ꯫" "ꯑꯩꯈꯣꯏ ꯑꯅꯤꯁꯦ ꯀꯥꯏꯅꯗꯅꯕ ꯇꯥ ꯊꯣꯏꯕꯗ ꯄꯨꯟꯅ ꯂꯩꯔꯁꯤꯔꯣ ꯏꯇꯥ?" ꯏꯆꯟꯊꯣꯏꯗ ꯃꯃꯤꯠꯇꯨ ꯂꯥꯎꯊꯣꯛꯇꯨꯅ ꯆꯅꯨꯗ ꯌꯦꯡꯂꯛꯏ꯫ ꯆꯅꯨꯅ, "ꯐꯥꯒꯤ ꯇꯧꯕꯅꯤ ꯁꯣꯅꯣ, ꯄꯥꯈꯠꯇꯅꯒ ꯇꯧꯔꯤ꯫" "ꯐꯥꯒꯤ ꯑꯣꯏꯔꯁꯨ ꯑꯗꯨꯕꯨ ꯋꯥꯅꯤ ꯀꯥꯏꯅ꯫ ꯅꯪꯗꯤ ꯀꯞꯀꯦ ꯇꯧꯔꯛꯑꯦ꯫ ꯑꯗꯨꯗꯤ ꯑꯩꯁꯨ ꯅꯣꯛꯀꯗ꯭ꯔꯅ ꯍꯥꯏꯔꯛꯏꯕ꯫ ꯑꯗꯨꯒꯗꯤ ꯃꯃꯤꯠꯁꯦ ꯆꯐꯨꯃꯨꯛ ꯆꯥꯎꯅ ꯌꯦꯡꯂꯛꯏꯅꯦ꯫ ꯑꯗꯣ ꯍꯩꯁꯨ ꯆꯥꯕ ꯂꯣꯏꯔꯕꯅꯤꯅ ꯑꯩꯁꯨ ꯑꯃꯨꯛ ꯆꯠꯂꯒꯦ꯫ ꯏꯃꯥꯅ ꯑꯩꯁꯦ ꯀꯣꯏꯊꯤ ꯊꯤꯔꯝꯃꯅꯤ꯫ ꯅꯪꯁꯨ ꯈꯔ ꯇꯣꯏꯅ ꯂꯥꯛꯑꯣ꯫ ꯂꯨꯍꯣꯡꯕꯒꯤ ꯃꯇꯝ ꯅꯛꯁꯤꯜꯂꯛꯑꯕꯅꯦ ꯏꯇꯥ꯫ ꯍꯣꯏ ꯏꯇꯥ, ꯑꯩꯁꯨ ꯁꯤꯗꯒꯤ ꯇꯣꯏꯅ ꯂꯥꯛꯑꯒꯦ꯫ ꯆꯠꯂꯦ, ꯆꯠꯂꯦ ꯏꯇꯥ꯫ ꯆꯅꯨꯁꯨ ꯆꯠꯈ꯭ꯔꯦ꯫ ꯃꯇꯝꯅ ꯁꯨꯝ ꯍꯧꯈꯤꯕꯅ ꯆꯅꯨꯒꯤ ꯂꯨꯍꯣꯡꯕꯁꯨ ꯌꯧꯔꯛꯂꯝꯃꯤ꯫ ꯆꯅꯨꯒꯤ ꯃꯃꯥꯅ, "ꯏꯆꯥꯒꯤ ꯑꯄꯥꯝꯕ ꯀꯔꯤ ꯋꯥꯠꯂꯤꯕꯒꯦ ꯌꯦꯡꯉꯨ꯫ ꯑꯋꯥꯠ ꯑꯄꯥ ꯃꯈꯩ ꯍꯥꯏꯌꯨ꯫ ꯏꯆꯥ ꯃꯇꯣꯝꯇꯅꯤ꯫ ꯃꯤꯒꯤ ꯃꯥꯡꯗ ꯆꯣꯞꯄ ꯌꯥꯄꯣꯟꯇꯦ꯫" "ꯌꯥꯔꯦꯗ ꯏꯃꯥ, ꯑꯋꯥꯠ ꯑꯄꯥ ꯌꯥꯎꯗ꯭ꯔꯦ꯫ ꯑꯩꯅ ꯄꯥꯝꯕ ꯃꯈꯩ ꯂꯣꯏꯅ ꯁꯨꯔꯦ꯫" "ꯆꯅꯨ, ꯅꯪꯒꯤ ꯁꯤꯗ ꯇꯧꯕꯗꯣ ꯑꯥꯗꯗꯤ ꯇꯧꯕ ꯌꯥꯔꯣꯏꯀꯣ꯫ ꯂꯩꯁꯥꯕꯤ ꯍꯥꯏꯕꯁꯤꯒ ꯃꯧꯒꯗꯤ ꯃꯥꯟꯅꯕ ꯌꯥꯗꯦꯀꯣ꯫" "ꯍꯣꯏꯕ ꯏꯃꯥ, ꯀꯩꯕꯨ ꯇꯧꯅꯤ ꯍꯥꯏꯒꯦ? ꯃꯈꯣꯏ ꯃꯃꯥꯁꯨ ꯅꯍꯥ ꯑꯣꯏꯔꯤꯗꯨꯗꯤ, ꯃꯥꯁꯨ ꯇꯧꯖꯅꯤ꯫" "ꯍꯔꯦ ꯍꯔꯦ, ꯑꯗꯨ ꯍꯦꯛꯇ ꯌꯥꯕ ꯅꯠꯇꯦꯅꯦ ꯏꯕꯦꯝꯃ꯫ ꯅꯃꯥ ꯅꯄꯥꯅ ꯇꯝꯕꯤꯔꯛꯇꯕ꯭ꯔꯥ? ꯍꯥꯏꯅꯗꯧꯔꯤꯕꯅꯤꯅꯦ, ꯂꯥꯟꯖꯗꯕ ꯑꯩꯈꯣꯏꯁꯦ ꯌꯥꯎꯗꯧꯔꯤꯕꯅꯤ꯫" "ꯍꯣꯏꯁꯦ ꯏꯃꯥ, ꯑꯩꯅ ꯉꯝꯅꯕ ꯑꯗꯨꯝ ꯇꯧꯖꯒꯦ꯫ ꯍꯌꯦꯡꯋꯥꯏ ꯃꯤꯅ ꯋꯥ ꯃꯊꯛ ꯊꯪꯍꯟꯕ ꯌꯥꯔꯣꯏꯀꯣ꯫" "ꯍꯣꯏ ꯏꯃꯥ꯫" ꯃꯇꯝꯅ ꯁꯨꯝ ꯍꯧꯈꯤꯕꯅ ꯆꯅꯨꯒꯤ ꯂꯨꯍꯣꯡꯕ ꯅꯨꯃꯤꯠꯅꯤ ꯍꯥꯏꯅ ꯏꯆꯟꯊꯣꯏꯁꯨ ꯃꯇꯥꯒꯤ ꯂꯨꯍꯣꯡꯕ ꯅꯨꯃꯤꯠꯅꯤ ꯍꯥꯏꯅ ꯆꯅꯨꯒꯤ ꯅꯥꯛꯇ ꯂꯩꯔꯝꯃꯤ꯫ ꯆꯅꯨꯅ, "ꯏꯇꯥ, ꯅꯪꯅ ꯑꯩꯒꯤ ꯏꯃꯥ ꯄꯥꯕꯁꯦ ꯈꯔ ꯌꯦꯡꯁꯤꯟꯕꯤꯌꯨꯀꯣ ꯏꯇꯥ꯫ ꯅꯇꯥꯗꯤ ꯆꯠꯂꯦ꯫" "ꯀꯞꯀꯅꯨ ꯏꯇꯥ, ꯅꯁꯥꯗꯣ ꯋꯥꯔꯅꯤ꯫ ꯑꯩ ꯂꯩꯔꯤꯕꯁꯤꯗꯤ꯫ ꯁꯦ, ꯂꯣꯏꯁꯤꯟꯅꯕ ꯇꯧꯔꯁꯤ꯫ ꯏꯇꯥꯒꯤ ꯅꯨꯡꯉꯥꯏꯕ ꯅꯨꯃꯤꯠꯅꯤ꯫ ꯀꯞꯀꯅꯨ ꯏꯇꯥ꯫" "ꯍꯣꯏ ꯏꯇꯥ, ꯑꯩ ꯀꯞꯂꯔꯣꯏ꯫" ꯆꯅꯨꯁꯨ ꯂꯣꯏꯁꯤꯟꯈ꯭ꯔꯦ꯫ ꯑꯁꯨꯝ ꯇꯧꯗꯨꯅ ꯂꯨꯍꯣꯡꯕꯁꯨ ꯂꯣꯏꯈ꯭ꯔꯦ꯫ ꯅꯨꯄꯥ ꯃꯌꯨꯝꯗ ꯊꯤꯜꯂꯛꯂꯗꯨꯅ ꯃꯈꯣꯏꯁꯨ ꯆꯠꯈ꯭ꯔꯦ꯫ ꯃꯅꯦꯝꯅ ꯆꯅꯨꯕꯨ ꯀꯧꯔꯛꯏ꯫ "ꯃꯧ, ꯂꯥꯛꯑꯣ ꯂꯥꯛꯑꯣ, ꯆꯥꯛꯁꯦ ꯈꯔ ꯆꯥꯔꯒ ꯄꯣꯊꯥꯅꯕ ꯇꯧ꯫ ꯊꯣꯏꯕꯁꯨ ꯆꯥꯕ ꯂꯣꯏꯈ꯭ꯔꯦ꯫" "ꯍꯣꯏ ꯏꯃꯥ꯫" ꯁꯤ ꯍꯥꯏꯗꯨꯅ ꯃꯈꯣꯏꯁꯨ ꯆꯥꯕ ꯊꯛꯄ ꯂꯣꯏꯔꯗꯨꯅ ꯄꯨꯟꯅ ꯄꯣꯊꯥꯈ꯭ꯔꯦ꯫ ꯅꯣꯡꯉꯥꯜꯂꯗꯨꯅ ꯆꯅꯨꯗꯨ ꯃꯧ ꯑꯃꯒꯤ ꯃꯊꯧ ꯇꯧꯔꯤ꯫ ꯃꯅꯦꯝꯅ ꯍꯥꯏꯔꯛꯂꯝꯃꯤ, "ꯃꯧ, ꯆꯥꯛ ꯂꯣꯏꯔꯕ꯭ꯔꯣ? ꯂꯣꯏꯔꯗꯤ ꯆꯥꯅꯕ ꯇꯧꯔꯁꯤꯅꯦ꯫" "ꯍꯣꯏ ꯏꯃꯥ, ꯊꯤꯅꯕ ꯇꯧꯔꯒꯦ꯫" "ꯍꯣꯏ ꯍꯣꯏ, ꯑꯩ ꯊꯣꯏꯕꯒ ꯃꯄꯥꯒ ꯀꯧꯔꯛꯑꯒꯦꯀꯣ꯫" "ꯍꯣꯏ ꯏꯃꯥ꯫" ꯑꯁꯨꯝꯅ ꯍꯔꯥꯎ ꯍꯔꯥꯎ ꯅꯨꯡꯉꯥꯏꯅ ꯂꯩꯔꯝꯃꯤ꯫ ꯆꯅꯨꯁꯨ ꯃꯌꯨꯝ ꯄꯥꯜꯂꯕꯅꯤ ꯍꯥꯏꯗꯨꯅ ꯉꯝꯅ ꯉꯝꯅꯕ ꯇꯧꯔꯝꯃꯤ꯫ ꯁꯣꯝꯗꯅ ꯏꯆꯟꯊꯣꯏꯗꯨ ꯃꯃꯥꯅ ꯍꯥꯏꯕ ꯀꯟꯃꯟꯕꯗꯒꯤ ꯃꯉꯣꯟꯗ ꯅꯨꯡꯁꯤ ꯍꯥꯏꯔꯛꯄ ꯊꯃꯣꯏ ꯁꯦꯡꯕ ꯑꯐꯕ ꯂꯦꯝꯕ ꯀꯧꯕ ꯅꯨꯄꯥ ꯑꯃꯒ ꯅꯨꯡꯁꯤꯅꯔꯝꯃꯤ꯫ ꯂꯦꯝꯕ ꯁꯨꯕ ꯅꯣꯝꯕ ꯌꯥꯝꯅ ꯀꯜꯂꯝꯃꯤ꯫ "ꯏꯆꯟꯊꯣꯏ, ꯑꯩꯈꯣꯏ ꯑꯅꯤꯁꯨ ꯆꯦꯟꯅꯕ ꯇꯧꯔꯁꯤ꯫ ꯑꯉꯥꯡꯁꯨ ꯑꯃꯠꯇ ꯅꯠꯇ꯭ꯔꯦ꯫ ꯏꯃꯥꯍꯣꯏꯁꯨ ꯂꯣꯏꯅ ꯈꯪꯅꯔꯕꯁꯤꯕꯨ꯫" "ꯇꯥ ꯂꯦꯝꯕ, ꯅꯪꯅ ꯍꯥꯏꯔꯤꯕꯗꯨꯗꯤ ꯆꯨꯝꯕ꯫ ꯑꯗꯨꯗ ꯑꯩꯈꯣꯏ ꯃꯥꯗꯤ ꯀꯅꯥꯒ ꯂꯩꯍꯧꯅꯤ? ꯑꯗꯨꯗꯅꯤ ꯑꯩꯅ ꯌꯨꯝꯒ ꯑꯃꯠꯇ ꯄꯥꯅꯤꯡꯗ꯭ꯔꯤꯁꯦ꯫" "ꯅꯪ ꯑꯗꯨꯃꯥꯏꯅ ꯁꯨꯝ ꯈꯜꯂꯒ ꯂꯩ ꯌꯥꯔꯗ꯭ꯔꯣ? ꯑꯩꯈꯣꯏ ꯑꯅꯤꯅ ꯂꯨꯍꯣꯡꯕ ꯂꯣꯏꯔꯒ ꯑꯩꯈꯣꯏꯗ ꯄꯨꯟꯅ ꯂꯩꯔꯒ ꯂꯣꯏꯔꯦ꯫ ꯁꯤꯒꯤꯗꯃꯛ ꯅꯪꯅ ꯋꯥꯕꯤꯌꯣ ꯍꯥꯏꯗꯦ꯫" "ꯋꯥꯗꯕ ꯌꯥꯕ꯭ꯔꯣ? ꯑꯩꯒꯤꯗꯤ ꯏꯃꯥꯅꯤ꯫" "ꯑꯣ, ꯑꯩꯒꯤꯁꯨꯅꯦ, ꯏꯅꯦꯝꯕꯣꯛ ꯑꯣꯏꯔꯗꯧꯕꯅꯤ꯫ ꯌꯥꯅ ꯌꯥꯅꯕ ꯈꯟꯅꯔꯒ ꯂꯣꯏꯔꯦ꯫ ꯑꯩꯈꯣꯏ ꯑꯅꯤ ꯍꯥꯟꯅ ꯑꯝꯇ ꯊꯨꯅ ꯆꯦꯟꯈꯤꯁꯤ꯫" "ꯇꯥ ꯂꯦꯝꯕ, ꯑꯩꯈꯣꯏꯗꯤ ꯂꯥꯏꯔꯕ ꯃꯆꯥꯅꯤ꯫ ꯃꯤꯅ ꯇꯧꯅꯔꯤꯁꯦ ꯁꯨꯃꯥꯏꯅ ꯂꯥꯏꯔꯕ ꯑꯩꯒꯤ ꯏꯃꯥꯅ ꯃꯆꯥ ꯑꯩꯒꯤ ꯀꯩꯁꯨ ꯌꯥꯝꯅ ꯇꯧꯕꯤꯕ ꯉꯝꯃꯣꯏ꯫ ꯇꯥ ꯂꯦꯝꯕꯈꯣꯏꯒꯤ ꯏꯃꯥꯅ ꯑꯩꯕꯨ ꯃꯆꯥꯃꯛꯅꯤ ꯈꯟꯅ ꯅꯨꯡꯁꯤꯕ ꯉꯝꯒꯗ꯭ꯔꯥ?" "ꯑꯩꯒꯤ ꯏꯃꯥꯗꯤ ꯑꯗꯨꯃꯥꯏꯅ ꯐꯠꯇꯕ ꯀꯩꯁꯨ ꯇꯧꯔꯛꯂꯣꯏ꯫ ꯑꯩꯈꯣꯏ ꯃꯥꯁꯨ ꯅꯪꯒꯤ ꯋꯥꯔꯤ ꯂꯣꯏꯅ ꯈꯪꯕꯅꯤ꯫ ꯑꯩꯒꯤ ꯃꯥꯁꯨ ꯌꯥꯝꯅ ꯋꯥꯕ ꯏꯃꯨꯡ ꯑꯃꯗꯒꯤ ꯍꯧꯔꯛꯄꯅꯤ꯫ ꯑꯩꯈꯣꯏ ꯄꯥꯕꯅ ꯌꯦꯡꯁꯤꯟꯕꯤꯕꯗꯒꯤ ꯃꯤꯅ ꯃꯁꯛ ꯈꯪꯕ ꯏꯃꯨꯡ ꯑꯃ ꯑꯣꯏꯔꯛꯈꯤꯕꯅꯤ ꯍꯥꯏ꯫ ꯏꯃꯥꯅ ꯅꯪꯕꯨ ꯂꯨꯅ ꯇꯧꯕꯤꯒꯅꯤ ꯍꯥꯏꯕ ꯑꯩꯅ ꯈꯪꯏ꯫ ꯑꯗꯨꯒꯤ ꯅꯪꯅ ꯋꯥꯕꯤꯌꯨ ꯍꯥꯏꯗꯦ꯫" "ꯍꯣꯏꯁꯦ, ꯐꯔꯦ꯫ ꯑꯩꯁꯨ ꯈꯜꯂꯒꯦ꯫ ꯊꯦꯡꯂꯦ꯫ ꯏꯃꯥꯅ ꯍꯜꯂꯛꯇꯦ ꯍꯥꯏꯅ ꯋꯥꯔꯝꯃꯅꯤ꯫ ꯅꯪꯁꯨ ꯆꯠꯂꯣ, ꯑꯩꯁꯨ ꯆꯪꯂꯒꯦꯀꯣ꯫" "ꯑꯩꯅ ꯉꯁꯥꯏꯗꯒꯤ ꯍꯥꯏꯔꯤꯁꯦ, ꯋꯥ ꯑꯍꯣꯕꯗ ꯏꯁꯤꯡ ꯍꯩꯕꯒ ꯆꯞ ꯍꯦꯛ ꯃꯥꯟꯅꯩ ꯇꯧꯔꯤꯁꯦ꯫" "ꯀꯩꯃꯨꯛ ꯇꯧꯔꯒꯦ?" "ꯑꯩꯅ ꯍꯥꯏꯗꯤ ꯉꯁꯤꯗꯣ ꯆꯦꯜꯂꯁꯦ ꯍꯥꯏꯕ꯫" "ꯇꯥ ꯂꯦꯝꯕ, ꯇꯥꯅꯤꯡꯗꯕ ꯋꯥ ꯌꯥꯝ ꯉꯥꯡꯉꯤꯀꯣ ꯅꯪ꯫ ꯀꯣꯟꯅ ꯈꯟꯅꯁꯤ꯫ ꯑꯩ ꯃꯇꯝ ꯈꯔ ꯂꯩꯔꯒ ꯆꯦꯟꯁꯤ꯫" "ꯉꯁꯤ ꯌꯥꯗꯕ ꯌꯥꯔꯣꯏꯀꯣ꯫ ꯅꯪ ꯑꯩ ꯅꯨꯡꯁꯤꯔꯗꯤ ꯉꯁꯤ ꯌꯥꯕꯤꯔꯣ꯫" ꯑꯁꯨꯝꯅ ꯊꯃꯣꯏ ꯁꯦꯡꯅ ꯍꯥꯏꯔꯛꯂꯕꯁꯤꯗꯗꯤ ꯏꯆꯟꯊꯣꯏꯁꯨ ꯌꯥꯗꯕ ꯉꯝꯗ꯭ꯔꯦ꯫ "ꯍꯣꯏꯁꯦ, ꯑꯩ ꯌꯥꯔꯒꯦ ꯇꯥ ꯂꯦꯝꯕꯅ ꯍꯥꯏꯕꯗꯣ꯫" ꯂꯦꯝꯕꯁꯨ ꯏꯆꯟꯊꯣꯏꯅ ꯌꯥꯔꯛꯄꯗꯨꯗ ꯍꯔꯥꯎꯖꯔꯝꯃꯤ꯫ ꯃꯈꯣꯏ ꯑꯅꯤꯁꯨ ꯆꯦꯜꯂꯤ꯫ ꯂꯦꯝꯕꯒꯤ ꯏꯃꯨꯡꯁꯨ ꯍꯔꯥꯎꯔꯝꯃꯤ꯫ ꯏꯆꯟꯊꯣꯏꯒꯤ ꯃꯃꯥꯁꯨ ꯍꯥꯏꯖꯕꯇꯅꯤ, ꯃꯆꯥ ꯂꯩꯇ꯭ꯔꯕꯗ ꯃꯥ ꯀꯅꯥꯒ ꯂꯩꯒꯅꯤ ꯍꯥꯏꯅ ꯅꯨꯡꯉꯥꯏꯖꯔꯝꯗꯦ꯫ ꯑꯁꯨꯝꯅ ꯇꯧꯗꯨꯅ ꯃꯈꯣꯏ ꯑꯅꯤꯁꯨ ꯑꯍꯟ ꯃꯁꯦꯟ ꯌꯥꯅꯔꯗꯨꯅ ꯂꯨꯍꯣꯡꯕꯤꯔꯝꯃꯤ꯫ ꯃꯇꯝꯅ ꯁꯨꯝ ꯍꯧꯈꯤꯕꯅ ꯆꯍꯤ 3ꯂꯣꯝ ꯍꯧꯈ꯭ꯔꯦ꯫ ꯏꯆꯟꯊꯣꯏꯗꯤ ꯃꯤꯔꯣꯜꯂꯝꯃꯤ, ꯆꯅꯨꯗꯤ ꯃꯆꯥ ꯌꯥꯎꯔꯝꯗꯦ꯫ ꯃꯅꯦꯝꯅ ꯃꯥꯕꯨ ꯑꯣꯠꯄ ꯍꯧꯔꯛꯂꯝꯃꯤ꯫ ꯃꯦꯝꯃꯅ, "ꯍꯦ ꯃꯧ, ꯅꯪ ꯀꯥꯏꯗ ꯂꯩ? ꯊꯣꯛꯂꯛꯑꯣ, ꯋꯥꯔꯤ ꯈꯔ ꯁꯥꯟꯅꯁꯤ꯫ ꯃꯅꯥꯁꯤ ꯄꯪꯂꯕ꯭ꯔꯥ ꯈꯪꯗꯦ꯫ ꯐꯅ ꯌꯥꯝꯅ ꯄꯥꯝꯖꯅ ꯂꯧꯈꯤꯕꯅꯤꯀꯣ ꯅꯪ꯫ ꯑꯗꯨꯒ ꯃꯍꯩ ꯄꯥꯟꯗꯕ ꯎꯍꯩ ꯑꯣꯏꯔꯕꯅꯤꯅ ꯀꯥꯟꯅꯗ꯭ꯔꯦ꯫ ꯆꯠꯍꯟꯈꯤꯕ ꯇꯥꯕꯅꯤ꯫" "ꯀꯩ ꯍꯥꯏꯒꯦ ꯏꯃꯥ? ꯑꯩꯕꯨ ꯀꯧꯕꯕꯣ?" "ꯁꯤꯗ ꯂꯥꯛꯑꯣ, ꯋꯥꯔꯤ ꯁꯥꯟꯅꯁꯤ꯫ ꯅꯪꯁꯦ ꯀꯃꯥꯏꯅ ꯇꯧꯁꯦ ꯍꯥꯏꯕꯅꯣ? ꯅꯆꯥꯁꯨ ꯌꯥꯎꯗꯧꯕ ꯃꯥꯟꯗ꯭ꯔꯦ꯫ ꯑꯩꯗꯤ ꯏꯁꯨ ꯄꯥꯝꯃꯤ, ꯅꯪꯅꯁꯨ ꯄꯤꯕ ꯉꯝꯗ꯭ꯔꯕꯅꯤꯅ꯫ ꯏꯃꯥꯕꯨ ꯋꯥꯔꯧꯒꯅꯨ꯫ ꯄꯤꯕ ꯉꯝꯕ ꯏꯃꯧ ꯑꯃ ꯊꯤꯔꯒꯦ꯫ ꯅꯪꯁꯨꯅꯦ, ꯁꯨꯝ ꯂꯩ꯫ ꯊꯣꯏꯕꯗꯁꯨ ꯅꯪꯅ ꯌꯥꯅꯕ ꯈꯔ ꯍꯥꯏꯌꯨꯅꯦ꯫" ꯆꯅꯨ ꯃꯅꯦꯝꯅ ꯍꯥꯏꯔꯤꯕꯗꯨ ꯇꯥꯕꯗ ꯃꯄꯤ ꯇꯥꯈꯤꯕ ꯈꯪꯍꯧꯗꯦ꯫ ꯑꯗꯨꯕꯨ ꯃꯅꯦꯝ ꯎꯗꯅꯕ ꯍꯥꯏꯅ ꯐꯠ ꯐꯠ ꯇꯩꯊꯣꯛꯏ꯫ "ꯍꯣꯏ ꯏꯃꯥ, ꯑꯩ ꯍꯥꯏꯖꯒꯦ꯫" "ꯆꯪꯉꯣ, ꯆꯪꯉꯣ꯫ ꯀꯩ ꯀꯩ ꯇꯧꯗꯧꯕ ꯇꯧꯔꯨꯔꯣ, ꯆꯠꯂꯣ꯫ ꯊꯣꯏꯕꯗ ꯍꯥꯏꯕꯗꯣ ꯀꯥꯎꯒꯅꯨ꯫" ꯅꯨꯡꯗꯥꯡ ꯇꯥꯔꯗꯨꯅ ꯊꯣꯏꯕꯁꯨ ꯊꯕꯛ ꯍꯜꯂꯛꯂꯝꯃꯤ꯫ "ꯅꯨꯄꯤ, ꯅꯪꯕꯨ ꯇꯥꯗꯕ꯭ꯔꯣ?" ꯆꯅꯨꯁꯨ ꯃꯄꯨꯔꯣꯏꯕꯅ ꯀꯧꯕꯗꯨ ꯇꯥꯔꯗꯨꯅ ꯊꯣꯛꯂꯛꯏ꯫ ꯆꯅꯨ ꯋꯥꯗꯤ ꯉꯥꯡꯗꯦ꯫ ꯊꯣꯏꯕꯗ ꯑꯗꯨꯝ ꯌꯦꯡꯂꯒ ꯇꯨꯃꯤꯟꯅ ꯂꯩꯔꯝꯃꯤ꯫ "ꯅꯪꯕꯨ ꯆꯥꯛꯀꯗꯨ ꯂꯣꯏꯔꯕꯣ? ꯑꯩ ꯆꯥꯛ ꯂꯥꯝꯕꯗ ꯂꯣꯏꯔꯦ꯫ ꯊꯕꯛꯁꯤꯁꯨ ꯋꯥꯕꯗ꯫" "ꯂꯣꯏꯔꯕꯅꯤ꯫ ꯏꯔꯨ ꯍꯥꯟꯅ ꯂꯨꯖꯕꯤꯔꯣ꯫ ꯏꯁꯤꯡꯁꯨ ꯁꯥꯍꯜꯂꯕꯅꯤ꯫" "ꯏꯃꯥꯒ ꯅꯪꯒꯗꯤ ꯆꯥꯔꯕ꯭ꯔꯣ?" "ꯆꯥꯔꯦ꯫ ꯏꯃꯥꯗꯤ ꯇꯨꯝꯈ꯭ꯔꯦ꯫ ꯇꯥ ꯊꯣꯏꯕꯁꯨ ꯉꯁꯤꯗꯤ ꯊꯦꯡꯂꯦ꯫ ꯏꯃꯥꯗꯣ ꯉꯥꯏꯕ ꯉꯝꯗ꯭ꯔꯦ ꯍꯥꯏꯅ ꯆꯥꯊꯣꯛꯈ꯭ꯔꯦ꯫" "ꯅꯨꯄꯤ, ꯅꯪꯕꯨ ꯅꯁꯥꯒ ꯉꯝꯗꯕ꯭ꯔꯣ? ꯀꯩꯅꯣ, ꯅꯃꯥꯏ ꯅꯃꯤꯠꯀ ꯄꯨꯡꯄꯣꯝ ꯄꯣꯝꯃꯤꯗꯣ?" "ꯀꯩꯁꯨ ꯇꯧꯗꯦꯗ꯫ ꯑꯩ ꯉꯥꯏꯍꯥꯛꯇꯪ ꯇꯨꯝꯃꯨꯔꯦ, ꯑꯗꯨꯒꯤꯅꯤ꯫ ꯂꯥꯛꯑꯣꯁꯦ, ꯏꯁꯤꯡꯗꯣ ꯏꯪꯈ꯭ꯔꯅꯤ꯫" "ꯍꯣꯏ, ꯍꯣꯏ꯫" ꯁꯤ ꯍꯥꯏꯗꯨꯅ ꯊꯣꯏꯕꯁꯨ ꯏꯔꯨꯖꯕ ꯂꯣꯏꯔꯗꯨꯅ ꯆꯥꯛ ꯆꯥꯕ ꯆꯪꯂꯛꯏ꯫ ꯆꯅꯨꯗꯨ ꯇꯨꯃꯤꯟꯅ ꯎꯪꯂꯒ ꯂꯩꯔꯝꯃꯤ꯫ ꯊꯣꯏꯕꯁꯨ ꯆꯅꯨꯁꯤ ꯀꯩꯅꯣꯝꯃꯗꯤ ꯇꯧꯔꯦ ꯈꯪꯂꯤ꯫ ꯑꯗꯨꯕꯨ ꯃꯥ ꯀꯩꯁꯨꯗꯤ ꯍꯥꯏꯔꯨꯗꯦ꯫ ꯆꯥꯛ ꯆꯥꯕ ꯂꯣꯏꯔꯒ ꯇꯨꯝꯕ ꯆꯪꯕꯗ ꯍꯥꯏꯒꯦ ꯍꯥꯏꯅ ꯈꯟꯈ꯭ꯔꯦ꯫ "ꯅꯨꯄꯤ, ꯑꯩꯈꯣꯏ ꯀꯔꯤ ꯏꯟꯁꯥꯡꯕꯨ ꯊꯣꯡꯒꯦ?" "ꯀꯥꯡꯁꯣꯏ ꯊꯣꯡꯂꯦ ꯉꯁꯤꯗꯤ꯫" ꯊꯣꯏꯕꯁꯨ ꯐꯥꯒꯤ ꯇꯧꯔꯛꯏ꯫ "ꯑꯩꯗꯤ ꯉꯥꯒ ꯊꯣꯡꯂꯝꯒꯗ꯭ꯔꯥ ꯈꯜꯂꯒ ꯀꯥꯡꯁꯣꯏꯗ ꯇꯥꯔꯕ?" "ꯉꯁꯤꯗꯤ ꯑꯗꯨ ꯑꯣꯏꯅ ꯑꯗꯨꯝ ꯆꯥꯔꯔꯣ꯫" "ꯍꯣꯏꯁꯦ, ꯑꯩꯅ ꯐꯥꯒꯤ ꯇꯧꯕꯅꯤꯗ꯫ ꯑꯩꯈꯣꯏ ꯅꯨꯄꯤꯅꯕꯨ ꯊꯣꯡꯂꯗꯤ ꯉꯥꯗꯒꯤ ꯍꯦꯟꯗꯣꯏꯅꯤ꯫" ꯆꯅꯨꯗꯣ ꯅꯣꯛꯀꯗ꯭ꯔꯥ ꯍꯥꯏꯅ ꯊꯣꯏꯕꯁꯨ ꯍꯥꯏꯖꯕꯅꯤ꯫ ꯑꯗꯨꯕꯨ ꯆꯅꯨꯗꯤ ꯅꯨꯡꯉꯥꯏꯇꯕꯒꯤ ꯁꯛꯐꯝꯗ ꯑꯗꯨꯃꯛ ꯀꯥꯏꯗꯕꯤ ꯂꯩꯔꯝꯃꯤ꯫ ꯊꯣꯏꯕꯁꯨ ꯆꯅꯨꯗꯣ ꯃꯃꯥꯅ ꯆꯩꯕꯤꯔꯝꯃꯅꯤ ꯈꯜꯂꯤ꯫ ꯃꯥꯁꯨ ꯀꯩꯁꯨ ꯍꯥꯏꯗꯕꯤ ꯆꯥꯛꯇꯨ ꯇꯨꯃꯤꯟꯅ ꯆꯥꯈ꯭ꯔꯦ꯫ ꯆꯥꯕꯗ ꯂꯣꯏꯔꯗꯨꯅ ꯊꯣꯏꯕꯁꯨ ꯍꯧꯒꯠꯈ꯭ꯔꯦ꯫ ꯆꯅꯨ ꯃꯥꯁꯨ ꯃꯄꯨꯔꯣꯏꯕꯅ ꯆꯥꯕꯒꯤꯗꯣ ꯂꯣꯏꯁꯤꯜꯂꯒ ꯃꯣꯏꯒꯤ ꯇꯨꯝꯐꯝꯗ ꯆꯪꯂꯛꯏ꯫ "ꯅꯨꯄꯤ, ꯅꯪꯕꯨ ꯏꯃꯥꯅ ꯑꯃꯨꯛ ꯆꯩꯕꯤꯔꯕ꯭ꯔꯣ?" "ꯆꯩꯗꯦꯗ, ꯀꯩꯒꯤ ꯆꯩꯗꯣꯏꯅꯣ? ꯇꯥ ꯊꯣꯏꯕ, ꯉꯁꯤꯗꯤ ꯑꯩ ꯀꯩꯅꯣꯝꯇ ꯍꯥꯏꯖꯒꯦ, ꯌꯥꯗꯕ ꯇꯧꯕꯤꯅꯨꯀꯣ꯫" "ꯍꯥꯏꯔꯣ꯫" "ꯇꯥ ꯊꯣꯏꯕ, ꯑꯩ ꯏꯆꯥ ꯄꯥꯝꯃꯤ꯫ ꯏꯃꯥꯁꯨ ꯃꯁꯨ ꯄꯥꯝꯃꯤ ꯍꯥꯏꯔꯛꯂꯕꯅꯤ꯫ ꯑꯩꯗꯤ ꯏꯆꯥ ꯌꯥꯎꯒꯅꯤ ꯊꯥꯖꯗ꯭ꯔꯦ꯫ ꯑꯗꯨꯅ ꯇꯥ ꯊꯣꯏꯕ, ꯅꯪ ꯅꯨꯄꯤ ꯑꯃ ꯊꯤꯅꯕ ꯇꯧꯔꯁꯤ꯫" ꯁꯤ ꯍꯥꯏꯔꯒ ꯆꯅꯨꯗꯨ ꯃꯄꯤ ꯏꯔꯥ ꯆꯦꯜꯂꯛꯏ꯫ "ꯅꯨꯄꯤ, ꯑꯗꯨꯒꯤꯔꯣ ꯅꯪꯅ ꯉꯁꯥꯏꯗꯒꯤ ꯅꯨꯡꯉꯥꯏꯇꯕꯤ ꯂꯩꯔꯤꯗꯣ? ꯀꯩꯁꯨ ꯈꯟꯒꯅꯨꯁꯦ, ꯑꯉꯥꯡꯒꯤꯕꯨ ꯀꯩꯅꯣ, ꯑꯃ ꯌꯣꯛꯂꯒ ꯂꯣꯏꯔꯦ꯫ ꯁꯤꯒꯤꯗꯃꯛ ꯅꯨꯄꯤ ꯑꯃ ꯊꯤꯒꯗꯕ ꯅꯠꯇꯦ꯫ ꯑꯩꯒꯤ ꯅꯨꯄꯤ ꯅꯨꯡꯁꯤꯕꯤ ꯑꯃ ꯂꯩꯔꯤꯁꯤꯕꯨ꯫" "ꯏꯃꯥꯅ ꯃꯗꯣ ꯀꯩꯁꯨ ꯌꯥꯔꯛꯂꯣꯏ꯫" "ꯑꯩ ꯏꯃꯥꯗ ꯍꯥꯏꯔꯒꯦ, ꯌꯥꯔꯛꯀꯅꯤꯁꯦ꯫ ꯅꯪꯁꯨ ꯇꯨꯝꯅꯕ ꯇꯧꯔꯣ꯫ ꯑꯩ ꯍꯌꯦꯡ ꯌꯥꯅꯕ ꯍꯥꯏꯔꯒꯦ꯫" ꯆꯅꯨꯁꯨ ꯃꯄꯨꯔꯣꯏꯕꯒꯤ ꯋꯥꯍꯩꯗꯨ ꯇꯥꯕꯗ ꯋꯥꯈꯜꯗꯨ ꯈꯔ ꯅꯨꯡꯉꯥꯏꯖꯔꯝꯃꯤ꯫ ꯑꯁꯨꯝꯅ ꯅꯣꯡꯁꯨ ꯉꯥꯜꯂꯤ꯫ ꯊꯣꯏꯕꯅ ꯊꯕꯛ ꯆꯠꯂꯝꯗꯥꯏꯗ ꯃꯃꯥꯒ ꯋꯥꯔꯤ ꯁꯥꯟꯅꯔꯝꯒꯦ ꯈꯟꯅ ꯃꯃꯥꯕꯨ ꯀꯧꯔꯛꯏ꯫ "ꯏꯃꯥ, ꯀꯥꯏꯗ ꯂꯩꯒꯦ? ꯑꯝꯇ ꯊꯣꯛꯄꯤꯔꯣ꯫" ꯃꯃꯥꯁꯨ ꯊꯣꯛꯂꯛꯇꯨꯅ, "ꯊꯣꯏꯕ, ꯉꯁꯤꯁꯨ ꯊꯕꯛ ꯆꯠꯇꯧꯔꯤꯕ꯭ꯔꯣ?" "ꯍꯣꯏ ꯏꯃꯥ, ꯆꯠꯀꯅꯤ꯫" "ꯋꯥꯔꯤ ꯈꯔ ꯍꯥꯏꯅꯤꯡꯕꯅꯤ ꯏꯃꯥꯁꯦ꯫ ꯃꯧꯅꯒ ꯅꯪꯉꯣꯟꯗ ꯀꯩꯁꯨ ꯍꯥꯏꯗꯕ꯭ꯔꯣ?" "ꯅꯨꯄꯤ ꯑꯃ ꯊꯤꯅꯕ ꯍꯥꯏꯕꯗꯨꯔꯣ?" "ꯎꯝ꯫ ꯑꯗꯨ ꯀꯃꯥꯏꯅ ꯇꯧꯁꯦ ꯍꯥꯏꯕꯅꯣ? ꯏꯆꯥꯕꯨ ꯌꯥꯔꯕ꯭ꯔꯣ?" "ꯏꯃꯥ, ꯑꯣꯏꯒꯗꯕ ꯋꯥꯈꯜ ꯑꯁꯤꯕ?" "ꯀꯔꯤꯒꯤ ꯑꯣꯏꯔꯣꯏꯗꯣꯔꯤꯕꯅꯣ? ꯃꯤꯅ ꯇꯧꯅꯗꯕ ꯊꯕꯛꯂꯣ? ꯍꯥ? ꯑꯩꯁꯨ ꯄꯥꯝꯃꯤꯅꯦ꯫" "ꯏꯃꯥ, ꯑꯩꯒ ꯃꯥꯒꯁꯨ ꯈꯟꯅꯔꯕꯅꯤ, ꯑꯉꯥꯡ ꯑꯃ ꯌꯣꯛꯅꯕ ꯇꯧꯔꯁꯦ ꯍꯥꯏꯗꯅ꯫" "ꯊꯣꯏꯕ, ꯃꯃꯥ ꯀꯅꯥꯅ ꯃꯆꯥꯕꯨ ꯌꯣꯛꯈ꯭ꯔꯒꯦ ꯍꯥꯏꯕꯗ ꯀꯅꯥꯅ ꯄꯤꯕꯤꯔꯛꯀꯅꯤ? ꯀꯩꯁꯨ ꯑꯣꯏꯔꯣꯏꯀꯣ ꯅꯪꯒꯤ ꯋꯥꯗꯣ꯫" "ꯏꯃꯥꯅꯗ ꯌꯥꯕꯤꯌꯨ, ꯑꯩꯅ ꯉꯝꯅꯕ ꯊꯤꯔꯛꯀꯦ꯫" "ꯍꯣꯏꯅꯦ, ꯌꯣꯛꯄꯔꯥ ꯀꯔꯤꯅꯣ? ꯑꯩꯗꯤ ꯏꯁꯨ ꯑꯃꯕꯨ ꯐꯪꯂꯗꯤ ꯌꯥꯔꯦ꯫" ꯑꯁꯨꯝꯅ ꯃꯅꯦꯝꯅ ꯌꯥꯕꯤꯔꯛꯄꯗꯨꯗ ꯆꯅꯨꯁꯨ ꯅꯨꯡꯉꯥꯏꯖꯔꯝꯃꯤ꯫ ꯊꯣꯏꯕꯒ ꯆꯅꯨꯒꯁꯨ ꯑꯉꯥꯡ ꯑꯃꯠꯇ ꯌꯣꯛꯆꯒꯦ ꯍꯥꯏꯅ ꯊꯤꯕ ꯍꯧꯔꯝꯃꯤ꯫ ꯅꯣꯡꯃ ꯆꯅꯨꯗꯣ ꯃꯄꯥꯝꯗ ꯂꯥꯛꯏ꯫ ꯃꯃꯥꯗꯁꯨ ꯆꯅꯨꯅ ꯋꯥꯔꯤ ꯁꯥꯔꯝꯃꯤ꯫ "ꯏꯃꯥꯒꯤ ꯏꯕꯦꯝꯃ, ꯃꯃꯥ ꯀꯅꯥꯅ ꯃꯆꯥꯕꯨ ꯄꯤꯔꯛꯀꯅꯤ?" "ꯏꯃꯥ, ꯑꯩ ꯀꯅꯥꯗꯅꯣ ꯃꯈꯣꯡ ꯀꯣꯜꯂꯒ ꯍꯥꯏꯔꯁꯨ ꯍꯥꯏꯖꯔꯒꯦ ꯏꯃꯥ꯫ ꯑꯩ ꯏꯆꯥꯒꯤ ꯃꯩꯁꯥꯁꯦ ꯉꯥꯎꯔꯦ꯫" "ꯇꯣꯛꯑꯁꯤ, ꯀꯞꯀꯅꯨ꯫ ꯏꯃꯥ ꯋꯥ ꯑꯃ ꯍꯥꯏꯒꯦ꯫ ꯄꯤꯔꯛꯀꯗꯕ ꯑꯃꯗꯤ ꯂꯩ꯫ ꯃꯥꯗ ꯆꯠꯂꯒ ꯍꯥꯏꯖꯔꯨꯔꯣ꯫" "ꯏꯃꯥ, ꯀꯅꯥꯅꯣ ꯍꯥꯏꯔꯣ, ꯑꯩ ꯆꯠꯂꯒ ꯍꯥꯏꯖꯒꯦ꯫" "ꯅꯪꯒꯤ ꯅꯇꯥ ꯏꯆꯟꯊꯣꯏꯗꯣ ꯃꯆꯥꯅꯨꯄꯥ ꯑꯅꯤ ꯉꯔꯥꯡ ꯌꯥꯎꯔꯦ ꯍꯥꯏꯅ ꯇꯥꯏ꯫ ꯃꯗꯨꯗ ꯆꯠꯂꯒ ꯍꯥꯏꯔꯨꯔꯣ, ꯃꯥꯗꯤ ꯁꯣꯏꯗꯅ ꯌꯥꯔꯛꯀꯅꯤ꯫" "ꯏꯃꯥ, ꯑꯗꯨ ꯑꯣꯏꯔꯗꯤ ꯑꯩ ꯆꯠꯂꯒꯦ꯫ ꯇꯥ ꯊꯣꯏꯕꯒ ꯄꯨꯟꯅ ꯆꯠꯂꯒ ꯍꯥꯏꯔꯒꯦ꯫ ꯑꯩ ꯆꯠꯂꯦꯀꯣ꯫" ꯁꯤ ꯍꯥꯏꯅ ꯆꯅꯨꯗꯣ ꯃꯌꯨꯝꯗ ꯆꯠꯈ꯭ꯔꯦ꯫ ꯊꯣꯏꯕꯁꯨ ꯉꯟꯇꯥꯅ ꯊꯕꯛ ꯍꯜꯂꯛꯇꯨꯅ ꯂꯩꯔꯝꯃꯤ꯫ "ꯇꯥ ꯊꯣꯏꯕ, ꯑꯩꯒꯤ ꯏꯇꯥ ꯏꯆꯟꯊꯣꯏꯗꯣ ꯉꯔꯥꯡꯁꯦ ꯃꯆꯥꯅꯨꯄꯥ ꯑꯅꯤ ꯐꯪꯖꯔꯦ ꯍꯥꯏ꯫ ꯃꯗꯣ ꯑꯝꯇ ꯆꯠꯂꯨꯁꯤ꯫ ꯃꯥ ꯑꯩꯅ ꯍꯥꯏꯔꯗꯤ ꯁꯣꯏꯗꯅ ꯌꯥꯔꯛꯀꯅꯤ꯫" ꯁꯤ ꯍꯥꯏꯅꯗꯨꯅ ꯃꯈꯣꯏ ꯑꯅꯤꯁꯨ ꯂꯥꯛꯂꯝꯃꯤ꯫ ꯏꯆꯟꯊꯣꯏ ꯍꯣꯏ ꯌꯧꯔꯗꯨꯅ ꯀꯧꯔꯛꯏ, "ꯏꯆꯟꯊꯣꯏ, ꯇꯥꯕ꯭ꯔꯣ? ꯑꯩ ꯂꯥꯛꯏꯌꯦ!" ꯏꯆꯟꯊꯣꯏꯁꯨ ꯇꯥꯔꯗꯨꯅ ꯃꯥꯒꯤ ꯅꯨꯄꯥꯗ ꯍꯥꯏꯔꯛꯏ, "ꯇꯥꯕ꯭ꯔꯣ ꯃꯄꯥ? ꯃꯄꯥꯟꯗ ꯃꯤ ꯀꯧꯕ ꯃꯥꯜꯂꯤ꯫ ꯑꯝꯇ ꯀꯅꯥꯅꯣ ꯌꯦꯡꯂꯨꯁꯨ ꯆꯠꯂꯣ꯫" ꯂꯦꯝꯕꯅ, "ꯀꯅꯥꯅꯣ ꯏꯆꯥ ꯑꯅꯤꯁꯤꯒ ꯉꯥꯛꯇ ꯂꯩꯕꯁꯤꯗ ꯌꯦꯠꯂꯤꯁꯤꯕꯣ?" "ꯋꯥꯊꯤ ꯇꯧꯔꯨꯅꯨ, ꯃꯤ ꯁꯥꯎꯔꯝꯃꯅꯤ꯫" "ꯍꯣꯏ, ꯍꯣꯏ, ꯌꯦꯡꯖꯔꯨꯔꯒꯦ꯫" ꯁꯤ ꯍꯥꯏꯅ ꯊꯣꯛꯂꯛꯏ꯫ ꯏꯆꯟꯊꯣꯏꯅ ꯍꯥꯏꯕꯗꯨꯒꯤ ꯂꯦꯝꯕꯅ ꯆꯅꯨꯕꯨꯁꯨ ꯈꯪꯂꯤꯕꯅꯤ꯫ ꯂꯦꯝꯕ ꯊꯣꯛꯂꯛꯇꯨꯅ, "ꯆꯅꯨ, ꯅꯣꯏ ꯂꯥꯛꯏꯕ꯭ꯔꯣ? ꯆꯪꯂꯣ꯫" "ꯎꯝ, ꯏꯇꯥꯕꯨ꯫" "ꯂꯩ, ꯁꯤꯗ ꯆꯪꯉꯨ꯫ ꯏꯇꯥꯎ, ꯁꯤꯗ ꯐꯝꯁꯤ꯫" "ꯍꯣꯏ ꯏꯇꯥꯎ꯫ ꯏꯇꯥꯎꯒꯤ ꯃꯤꯡꯗꯤ ꯀꯩ ꯀꯧꯒꯦ?" "ꯑꯩꯒꯤꯅ ꯊꯣꯏꯕ꯫" "ꯑꯩꯒꯤꯅ ꯂꯦꯝꯕ ꯀꯧꯏ꯫ ꯑꯗꯣ ꯏꯇꯥꯎ ꯑꯗꯨꯝ ꯀꯧꯅꯁꯤ꯫ ꯆꯅꯨꯒ ꯏꯆꯟꯊꯣꯏꯒꯁꯨ ꯅꯨꯡꯁꯤꯅꯅ ꯍꯧꯔꯛꯑꯦ ꯍꯥꯏ꯫ ꯑꯗꯨꯅ ꯑꯩꯈꯣꯏ ꯀꯥꯏꯅꯗꯅꯕ ꯏꯇꯥꯎ ꯍꯥꯏꯅ ꯑꯗꯨꯝ ꯀꯧꯅꯔꯁꯤ꯫" "ꯍꯣꯏ ꯏꯇꯥꯎ꯫" ꯁꯣꯝꯗꯁꯨ ꯆꯅꯨ ꯂꯥꯛꯄꯗꯨ ꯏꯆꯟꯊꯣꯏꯗꯤ ꯀꯞꯂꯛꯏ꯫ ꯀꯨꯏꯅ ꯎꯔꯨꯗ꯭ꯔꯕ ꯃꯇꯥꯕꯨ ꯎꯖꯕꯗ ꯏꯆꯟꯊꯣꯏꯅ, "ꯏꯇꯥ, ꯅꯪ ꯑꯩꯕꯨ ꯅꯤꯡꯁꯤꯡꯂꯤꯗꯅ? ꯑꯩꯗꯤ ꯎꯔꯔꯣꯏꯗꯔꯥ ꯈꯜꯂꯨꯔꯦ꯫" ꯏꯆꯟꯊꯣꯏꯒꯤ ꯃꯅꯦꯝꯁꯨ ꯊꯣꯛꯂꯛꯇꯨꯅ ꯍꯪꯂꯛꯏ, "ꯃꯧ, ꯃꯥꯅ ꯀꯅꯥꯅꯣ?" "ꯏꯃꯥ, ꯑꯩꯅ ꯏꯃꯥꯗ ꯋꯥꯔꯤ ꯍꯦꯛ ꯍꯦꯛ ꯂꯤꯕ ꯑꯩꯒꯤ ꯏꯇꯥ ꯆꯅꯨ ꯍꯥꯏꯕꯗꯨꯅꯤ ꯏꯃꯥ꯫" "ꯕꯦꯝꯃ, ꯁꯥꯎꯅꯨꯀꯣ, ꯏꯃꯥꯅ ꯈꯪꯗꯕꯒꯤ ꯇꯧꯕꯅꯤꯀꯣ꯫" "ꯁꯥꯎꯗꯤꯌꯦ ꯏꯃꯥ꯫" "ꯁꯨꯝ ꯂꯩꯔꯝꯃꯨ, ꯏꯃꯥ ꯅꯣꯏꯒꯤ ꯆꯥꯅꯕ ꯀꯩ ꯀꯩꯅꯣ ꯈꯔ ꯂꯧꯔꯨꯒꯦ꯫" "ꯌꯥꯔꯅꯤ ꯏꯃꯥ, ꯂꯧꯕꯤꯔꯨꯔꯅꯨ꯫ ꯑꯩꯅ ꯂꯥꯛꯂꯤꯕꯁꯦ ꯏꯃꯥꯍꯣꯏ, ꯏꯇꯥꯍꯣꯏꯗꯒꯤ ꯀꯔꯤꯒꯨꯝꯕ ꯑꯃꯠꯇ ꯅꯤꯖꯒꯦꯅ ꯂꯥꯛꯄꯅꯤ꯫ ꯏꯃꯥꯍꯣꯏꯅ ꯑꯩꯕꯨ ꯅꯨꯡꯁꯤꯕꯤꯗꯨꯅ ꯄꯤꯅꯕꯤꯌꯨ꯫ ꯏꯃꯥ, ꯏꯇꯥ, ꯑꯩ ꯄꯣꯛꯄꯒꯤ ꯃꯍꯩ ꯌꯥꯟꯖꯔꯦ ꯈꯟꯖꯒꯦ꯫" "ꯀꯩꯅꯣ ꯏꯇꯥꯅ ꯄꯥꯝꯂꯤꯕꯗꯣ? ꯑꯩ ꯄꯤꯒꯦ ꯍꯥꯏꯔꯣ꯫" "ꯀꯔꯤꯅꯣ ꯏꯆꯥꯅ ꯄꯥꯝꯂꯤꯕꯗꯨꯕꯨ? ꯏꯃꯥꯗ ꯍꯥꯏ, ꯄꯤꯕ ꯉꯝꯕ ꯑꯣꯏꯔꯕꯗꯤ ꯄꯤꯒꯦ ꯏꯆꯥꯒꯤ꯫" ꯁꯣꯝꯗꯁꯨ ꯊꯣꯏꯕꯅ ꯂꯦꯝꯕꯗ ꯍꯥꯏꯖꯔꯝꯃꯤ, "ꯏꯇꯥꯎ, ꯑꯩꯒꯤ ꯏꯆꯥ ꯑꯃꯠꯇꯗꯤ ꯄꯤꯕꯤꯌꯨ꯫ ꯆꯅꯨꯗꯤ ꯃꯆꯥ ꯂꯩꯇꯕꯗ ꯃꯥ ꯌꯥꯝ ꯋꯥꯔꯦ꯫ ꯑꯩ ꯃꯥꯒꯤ ꯅꯤꯡꯉꯥꯏꯁꯦ ꯊꯦꯝꯕ ꯉꯝꯗ꯭ꯔꯦ꯫ ꯑꯩ ꯈꯣꯏꯔꯝꯃꯣ ꯍꯥꯏꯔꯁꯨ ꯈꯣꯏꯔꯝꯖꯔꯒꯦ꯫" "ꯌꯥꯔꯦ ꯏꯇꯥꯎ, ꯑꯗꯨꯃꯥꯏꯅ ꯇꯧꯕꯤꯒꯅꯨ꯫ ꯑꯩꯒꯤ ꯏꯆꯥꯁꯨ ꯏꯇꯥꯎꯒꯤ ꯏꯆꯥꯅꯤ꯫ ꯑꯩ ꯃꯃꯥꯗ ꯑꯝꯇ ꯍꯪꯖꯈꯤꯒꯦ, ꯑꯩꯒꯤ ꯏꯃꯥꯗꯁꯨ꯫ ꯃꯣꯏꯅ ꯌꯥꯔꯗꯤ ꯑꯩꯁꯨ ꯌꯥꯔꯦ꯫" ꯆꯅꯨꯅ, "ꯏꯃꯥ, ꯏꯃꯥꯒꯤ ꯏꯁꯨꯁꯦ ꯑꯩꯒꯤ ꯏꯆꯥ ꯑꯣꯏꯅ ꯑꯃ ꯄꯤꯕꯤꯌꯨ꯫ ꯑꯩ ꯏꯆꯥ ꯌꯥꯎꯔꯔꯣꯏ꯫ ꯏꯆꯥ ꯌꯥꯎꯗ꯭ꯔꯕꯗꯤ ꯑꯩ ꯌꯨꯝꯗ ꯂꯩꯔꯅꯨ ꯍꯥꯏꯔꯦ ꯏꯇꯥ꯫" ꯏꯆꯟꯊꯣꯏꯅ, "ꯀꯩꯅꯣ ꯏꯇꯥꯅ ꯍꯥꯏꯔꯤꯗꯨꯕꯣ?" ꯁꯤ ꯍꯥꯏꯗꯨꯅ ꯃꯁꯥꯗ ꯌꯦꯡꯂꯒ ꯀꯞꯂꯛꯏ꯫ ꯃꯅꯦꯝꯅ, "ꯑꯗꯨꯒꯤꯗꯃꯛ ꯀꯞꯂꯨꯔꯅꯨ ꯃꯧ꯫ ꯅꯪꯒꯤ ꯅꯇꯥꯒꯤ ꯅꯨꯡꯉꯥꯏꯖꯕꯗꯣ ꯎꯕ ꯄꯥꯝꯗ꯭ꯔꯕꯔꯣ? ꯏꯁꯨꯁꯦ ꯅꯇꯥꯒꯤ ꯃꯆꯥ ꯑꯃ ꯑꯣꯏꯖꯈ꯭ꯔꯁꯅꯨ꯫ ꯑꯩꯈꯣꯏꯒꯤꯗꯤ ꯏꯁꯨ ꯋꯥꯠꯂꯣꯏ꯫ ꯂꯩꯇꯕ ꯃꯣꯏꯒꯤ ꯄꯨꯟꯁꯤ ꯀꯟꯁꯤꯀꯣ, ꯀꯞꯂꯅꯨ꯫" ꯂꯦꯝꯕꯁꯨ ꯆꯪꯂꯛꯇꯨꯅ, "ꯏꯃꯥ, ꯏꯆꯥꯁꯦ ꯏꯇꯥꯎꯍꯣꯏꯗ ꯑꯃ ꯄꯤꯈ꯭ꯔꯁꯦ" ꯍꯥꯏꯅ ꯍꯥꯏꯔꯝꯃꯤ꯫ "ꯍꯣꯏꯅꯦ, ꯑꯗꯨꯅꯦ ꯍꯥꯏꯔꯝꯃꯤꯁꯦ꯫" ꯂꯦꯝꯕꯅ, "ꯅꯨꯄꯤ, ꯅꯪꯅ ꯀꯩ ꯈꯜꯂꯤꯕ?" ꯏꯆꯟꯊꯣꯏꯗꯣ ꯀꯞꯅ ꯀꯞꯅ ꯃꯥꯒꯤ ꯃꯇꯥꯗ ꯃꯥꯒꯤ ꯃꯆꯥ ꯑꯃ ꯄꯤꯔꯛꯏ꯫ "ꯏꯇꯥ, ꯅꯪꯅ ꯑꯩꯒꯤ ꯏꯆꯥꯁꯦ ꯑꯄꯣꯛꯄ ꯅꯆꯥꯅꯤ ꯈꯟꯕꯤꯌꯨꯀꯣ꯫ ꯊꯤꯅ ꯇꯧꯕꯤꯒꯅꯨꯀꯣ ꯏꯇꯥ꯫ ꯏꯇꯥꯕꯨ ꯅꯨꯡꯁꯤꯕꯒꯤ ꯅꯨꯡꯁꯤꯈ꯭ꯔꯕ ꯑꯩꯒꯤ ꯏꯆꯥꯁꯦ ꯏꯇꯥꯗ ꯄꯤꯔꯕꯅꯤꯀꯣ꯫" ꯆꯅꯨꯁꯨ ꯃꯆꯥꯕꯨ ꯄꯝꯂꯗꯨꯅ ꯃꯇꯥꯗ, "ꯏꯇꯥ, ꯏꯇꯥꯅ ꯑꯩꯁꯦ ꯑꯃꯨꯛ ꯄꯣꯛꯄꯤꯔꯕꯅꯤ꯫ ꯑꯩ ꯌꯥꯝ ꯅꯨꯡꯉꯥꯏꯖꯔꯦ꯫ ꯇꯥ ꯊꯣꯏꯕ, ꯏꯇꯥꯅ ꯑꯩꯒꯤ ꯏꯆꯥ ꯄꯤꯕꯤꯔꯦ꯫ ꯏꯃꯥꯁꯨ ꯍꯔꯥꯎꯖꯔꯅꯤꯀꯣ꯫" ꯁꯤ ꯍꯥꯏꯗꯨꯅ ꯃꯈꯣꯏꯁꯨ ꯆꯠꯈ꯭ꯔꯦ꯫ ꯃꯌꯨꯝ ꯌꯧꯔꯗꯨꯅ ꯃꯅꯦꯝꯕꯨ ꯀꯧꯔꯛꯏ꯫ "ꯏꯃꯥ! ꯏꯃꯥ! ꯅꯁꯨ ꯄꯨꯔꯛꯑꯦ, ꯏꯃꯥ!" ꯃꯦꯝꯃꯁꯨ ꯊꯣꯛꯂꯛꯇꯨꯅ, "ꯍꯥ? ꯏꯁꯨ ꯄꯨꯔꯛꯑꯦ ꯍꯥꯏꯕ? ꯑꯩ ꯏꯁꯨꯗꯣ ꯑꯝꯇ ꯄꯣꯝꯒꯦ ꯄꯤꯔꯛꯑꯣ꯫ ꯂꯥꯏꯒꯤ ꯃꯆꯥꯅꯤꯗꯅ ꯁꯤꯗꯤ꯫ ꯑꯩ ꯅꯨꯡꯉꯥꯏꯔꯦ꯫ ꯏꯁꯨꯅ ꯑꯩꯈꯣꯏꯒꯤ ꯏꯃꯨꯡꯁꯦ ꯅꯨꯡꯉꯥꯏꯍꯜꯂꯛꯎꯀꯣ꯫" ꯏꯆꯟꯊꯣꯏꯒ ꯂꯦꯝꯕꯒꯅ ꯆꯅꯨꯍꯣꯏꯒꯤ ꯏꯃꯨꯡꯁꯤ ꯃꯣꯃꯣꯟ ꯃꯤꯅꯣꯛ ꯅꯣꯛꯍꯜꯂꯝꯃꯤ꯫ ꯑꯁꯨꯝꯅ ꯅꯨꯡꯉꯥꯏ ꯌꯥꯏꯐꯕ ꯑꯣꯏꯗꯨꯅ ꯃꯈꯣꯏꯁꯨ ꯄꯥꯟꯈꯤꯔꯝꯃꯤ꯫